ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ JM ꯁꯒꯨꯔꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯏꯟꯁꯄꯦꯛꯇꯔ ꯇꯌꯥꯏ ꯁꯦꯔꯤꯁꯅ ꯉꯁꯤ ꯐꯥꯎꯕꯗ ꯃꯤꯌꯥꯝꯗ ꯇꯣꯉꯥꯟ ꯇꯣꯉꯥꯟꯕ ꯀ꯭ꯔꯥꯏꯝꯒ ꯃꯔꯤ ꯂꯩꯅꯕ ꯑꯃꯗꯤ ꯄꯨꯛꯅꯤꯡ ꯋꯥꯈꯜ ꯂꯧꯁꯤꯡ ꯑꯣꯏꯅꯅꯕꯒꯤꯗꯃꯛꯇ ꯁꯟꯗꯣꯛꯆꯔꯤꯕ ꯊꯧꯔꯝ ꯑꯁꯤꯗ ꯃꯤꯌꯥꯝꯅ ꯁꯄꯣꯔꯠ ꯇꯧꯕꯤꯕꯗꯒꯤ ꯉꯁꯤꯗꯤ ꯏꯄꯤꯁꯣꯗ ꯑꯁꯤ 1100 ꯈꯔ ꯍꯦꯟꯅ ꯃꯤꯌꯥꯝꯒꯤꯗꯃꯛ ꯊꯧꯒꯜ ꯇꯧꯕ ꯉꯝꯖꯔꯤ꯫ ꯊꯧꯔꯝ ꯑꯁꯤ ꯁꯟꯗꯣꯛꯆꯕꯒꯤ ꯄꯥꯟꯗꯝꯗꯤ ꯃꯤꯌꯥꯝꯕꯨ ꯉꯥꯏꯍꯥꯛꯇꯪ ꯑꯣꯏꯔꯕꯁꯨ ꯑꯋꯥ ꯄꯣꯊꯥꯅꯅꯕꯒꯤꯗꯃꯛ ꯃꯣꯅꯣꯗ꯭ꯔꯃꯥ ꯑꯣꯏꯅ ꯃꯤꯌꯥꯝꯗ ꯈꯨꯠꯁꯤꯟꯅꯖꯕꯅꯤ꯫ ꯆꯠꯂꯤꯕ ꯏꯄꯤꯁꯣꯗ ꯑꯁꯤꯒꯤ ꯄꯔꯤꯡꯗꯅ 1129ꯁꯨꯕ ꯇꯥꯡꯀꯛ ꯁꯟꯗꯣꯛꯆꯔꯤꯕ ꯕꯣꯗꯤꯒꯥꯔꯗ ꯍꯥꯏꯔꯤꯕ ꯇꯥꯡꯀꯛ ꯑꯁꯤꯒꯤꯅ 11ꯁꯨꯕ ꯇꯥꯡꯀꯛ ꯇꯥꯕꯤꯔꯁꯤ꯫ ꯑꯩꯒꯤ ꯏꯆꯥꯒꯤ ꯃꯑꯣꯡꯗꯣ ꯅꯈꯣꯏꯅ ꯈꯪꯂꯨ, ꯑꯩꯒꯤ ꯏꯃꯧꯒꯤ ꯃꯑꯣꯡ ꯅꯈꯣꯏꯅ ꯈꯪꯂꯨ꯫ ꯑꯩ ꯀꯔꯤꯁꯨ ꯇꯧꯗꯦ꯫ ꯏꯆꯥꯅꯅꯦ ꯌꯥꯝꯂꯕ ꯁꯦꯟꯐꯝ ꯄꯤꯔꯤꯗꯣ꯫ ꯏꯆꯥ ꯏꯕꯦꯝꯃ, ꯁꯦꯜꯗꯣ ꯀꯅꯥꯅꯣ ꯂꯩꯇꯕ ꯑꯃꯗ ꯁꯤꯖꯤꯟꯅꯧ꯫ ꯏꯃꯥꯗꯤꯅꯦ, ꯏꯆꯥꯗꯣ, ꯑꯩꯒꯤ ꯏꯆꯥꯅꯨꯄꯤꯒꯤ ꯃꯅꯥꯛ ꯐꯥꯎꯕꯗꯪꯅꯦ ꯅꯈꯣꯏ ꯀꯅꯥ ꯑꯃꯅꯣ ꯑꯃꯠꯇꯅ ꯊꯤꯟꯕꯤꯌꯨ꯫ ꯅꯠꯇꯦ, ꯅꯠꯇꯦ, ꯏꯃꯥ꯫ ꯀꯩꯔꯣꯜ ꯂꯩꯀꯥꯏ ꯂꯩꯔꯤ, ꯏꯃꯥ꯫ ꯏꯃꯥ ꯁꯣꯛꯄ ꯌꯥꯔꯣꯏꯌꯦ꯫ ꯏꯃꯥꯗ ꯀꯔꯤꯒꯤꯗꯃꯛꯇ ꯈꯨꯠ ꯊꯥꯒꯅꯤ? ꯑꯗꯨꯒ ꯏꯃꯥ, ꯃꯗꯨꯒꯤ ꯄꯔꯥ ꯆꯞ ꯆꯥꯅꯁꯨ ꯇꯝꯕꯤꯒꯅꯤ꯫ ꯏꯟꯗꯣꯝꯆꯥ, ꯃꯐꯝ ꯑꯁꯤꯗ ꯉꯁꯤꯒꯤ ꯊꯣꯛꯂꯤꯕ ꯊꯧꯗꯣꯛꯁꯤꯗꯤ ꯌꯥꯝ ꯅꯨꯡꯉꯥꯏꯇꯦ꯫ ꯌꯥꯝ ꯁꯦꯡꯅ ꯍꯥꯏꯔꯕꯗ ꯉꯁꯤ ꯑꯩꯈꯣꯏꯒꯤ ꯏꯆꯦ ꯑꯃ ꯂꯥꯛꯑꯒ ꯃꯐꯝ ꯑꯁꯤꯗ ꯍꯥꯏꯕꯤꯔꯤꯕ ꯋꯥꯐꯝꯁꯦ ꯌꯥꯝ ꯆꯨꯝꯃꯤ꯫ ꯑꯩꯈꯣꯏ ꯆꯞ ꯃꯥꯟꯅꯅ ꯂꯦꯞꯄꯒꯤ ꯇꯉꯥꯏꯐꯗꯕ ꯂꯩ꯫ ꯀꯩꯔꯣꯜ ꯂꯩꯀꯥꯏꯁꯤꯗ ꯑꯩꯈꯣꯏꯅ ꯌꯥꯝ ꯀꯟꯅ ꯂꯥꯎꯖꯔꯤꯁꯦ, ꯀ꯭ꯂꯕꯀꯤ ꯀꯜꯆꯔ ꯑꯃ ꯂꯩꯁꯦꯅ ꯑꯩꯈꯣꯏꯅ ꯂꯥꯎꯔꯤꯁꯦ ꯃꯁꯤꯒꯤꯅꯤ꯫ ꯑꯩꯈꯣꯏ ꯀ꯭ꯂꯕꯀꯤ ꯃꯦꯝꯕꯔꯅꯦꯅ ꯁꯤꯗ ꯇꯔꯦꯠ ꯅꯤꯄꯥꯟꯈꯛ ꯂꯩ꯫ ꯁꯦ ꯀ꯭ꯂꯕ ꯇꯧꯁꯤ ꯌꯥꯎꯁꯤ ꯍꯥꯏ ꯀꯥꯟꯗ ꯑꯩꯈꯣꯏ ꯂꯩꯀꯥꯏ ꯄꯤꯛꯑꯦ ꯈꯣꯠꯂꯦꯅ ꯑꯗꯨꯝ ꯇꯧꯔ ꯂꯩꯌꯦꯕ꯫ ꯁꯤꯒꯨꯝꯕ ꯊꯧꯗꯣꯛ ꯋꯥꯊꯣꯛ ꯊꯣꯛꯀꯥꯟꯗ ꯑꯩꯈꯣꯏ ꯆꯞ ꯃꯥꯟꯅꯅ ꯂꯦꯞꯄ ꯃꯊꯧ ꯇꯥꯏꯌꯦꯕ꯫ ꯃꯤ ꯑꯃꯅ ꯍꯥꯏꯔꯨꯔꯒꯗꯤ ꯃꯤꯗꯣ ꯑꯇꯇꯥꯏ ꯇꯥꯔ ꯇꯣꯛꯀꯅꯦꯕ꯫ ꯑꯩꯈꯣꯏ ꯀ꯭ꯂꯕꯅ ꯍꯥꯏ, ꯑꯩꯈꯣꯏ ꯂꯝꯗꯝꯁꯤ ꯃꯩꯔꯥ ꯄꯥꯏꯕꯤꯅ ꯍꯥꯏ, ꯑꯩꯈꯣꯏ ꯂꯝꯁꯤ ꯏꯃꯥ ꯏꯕꯦꯟꯅ ꯍꯥꯏ ꯍꯥꯏ ꯇꯥꯔꯒꯗꯤ ꯌꯨꯝ ꯑꯗꯨꯅ ꯀꯤꯅꯦꯕ꯫ ꯌꯥꯗ꯭ꯔꯒꯗꯤ ꯃꯥ ꯁꯣꯁꯤꯌꯦꯜ ꯕꯣꯏꯀꯣꯠ ꯇꯧ ꯇꯥꯕꯅꯤ, ꯃꯐꯝꯁꯤꯗ ꯂꯩꯇ ꯇꯥꯕꯅꯤ꯫ ꯏꯆꯦꯅ ꯉꯁꯤ ꯃꯐꯝꯁꯤꯗ ꯊꯧꯅꯥ ꯐꯕ ꯋꯥꯍꯩ ꯍꯥꯏꯔꯤꯁꯤꯗꯤ ꯑꯩꯈꯣꯏ ꯃꯁꯤ ꯌꯥꯝ ꯂꯧꯁꯤꯟꯅꯤꯡꯉꯥꯏ ꯑꯣꯏ꯫ ꯃꯁꯤ ꯑꯩꯈꯣꯏ ꯄꯔꯥ ꯑꯃꯅꯤ꯫ ꯑꯗꯨꯒ ꯑꯩꯈꯣꯏ ꯌꯨꯅꯤꯇꯤ ꯑꯣꯏꯕ, ꯑꯩꯈꯣꯏ ꯆꯞ ꯃꯥꯟꯅꯅ ꯂꯦꯞꯃꯤꯟꯅꯕꯗꯨꯅꯤ꯫ ꯉꯁꯤ ꯃꯅꯤꯄꯨꯔꯗ ꯊꯣꯛꯂꯤꯕ ꯊꯧꯗꯣꯛ ꯋꯥꯊꯣꯛꯁꯤꯡꯗ ꯑꯩꯈꯣꯏ ꯂꯤꯡꯖꯦꯜ ꯃꯥꯟꯅꯗꯕ ꯃꯤꯅ ꯈꯨꯗꯣꯡꯆꯥꯕ ꯂꯧꯈꯤꯕ ꯉꯥꯛꯇꯅꯤ꯫ ꯁꯤꯒꯨꯝꯕ ꯍꯤꯔꯝꯁꯤꯗ ꯑꯩꯈꯣꯏ ꯃꯌꯥꯝ ꯄꯨꯟꯅ ꯂꯦꯞꯃꯤꯟꯅꯁꯦꯅ ꯑꯩꯗꯤ ꯍꯥꯏꯖꯅꯤꯡꯉꯤ, ꯏꯟꯗꯣꯝꯆꯥ꯫ ꯈꯣꯒꯦꯟ, ꯅꯪꯅ ꯍꯥꯏꯔꯤꯗꯨ ꯌꯥꯝꯅ ꯆꯨꯝꯃꯤ꯫ ꯃꯐꯝ ꯑꯁꯤꯗꯅꯦ, ꯑꯃꯨꯛ ꯍꯟꯅ ꯁꯤꯒꯨꯝꯕ ꯊꯧꯗꯣꯛꯁꯤ ꯊꯣꯛꯇꯅꯅꯕꯒꯤꯗꯃꯛ ꯑꯩꯈꯣꯏ ꯆꯞ ꯃꯥꯟꯅꯅꯅꯦ, ꯑꯩꯈꯣꯏ ꯊꯧꯗꯥꯡ ꯂꯧꯃꯤꯟꯅꯁꯤ꯫ ꯑꯗꯨꯗꯤ ꯅꯈꯣꯏ ꯒꯥꯔꯤ ꯊꯧꯗꯣꯔꯛꯑꯣꯗꯅ꯫ ꯂꯥꯛꯑꯣ, ꯏꯅꯝꯃꯁꯤ ꯄꯨꯔꯒ ꯑꯩꯈꯣꯏ ꯑꯝꯇ ꯆꯠꯅꯕ ꯇꯧꯁꯤ꯫ ꯑꯗꯨꯒꯅꯦ, ꯄꯨꯛꯆꯦꯜ ꯆꯥꯎꯔꯕ ꯑꯩꯈꯣꯏ ꯏꯆꯜꯁꯤꯅ ꯌꯦꯡꯉꯨ, ꯏꯃꯥꯁꯤꯒꯤ ꯂꯥꯌꯦꯡꯅꯕ ꯂꯨꯄꯥ 20,000 ꯑꯃꯁꯨ ꯄꯤꯔꯦ꯫ ꯌꯥꯝ ꯅꯨꯡꯉꯥꯏꯔꯦ, ꯏꯟꯗꯣꯝꯆꯥ꯫ ꯏꯟꯗꯣꯝꯆꯥꯅ ꯄꯥꯏꯁꯤꯟꯕꯤꯔꯣ꯫ ꯑꯩꯈꯣꯏ ꯒꯥꯔꯤ ꯄꯨꯊꯣꯛꯆꯔꯒꯦ, ꯏꯟꯗꯣꯝꯆꯥ꯫ ꯑꯗꯨꯒꯅꯦ, ꯃꯐꯝ ꯑꯁꯤꯗ ꯃꯈꯣꯏꯒꯤ ꯃꯆꯥ ꯃꯃꯧꯗꯣ ꯂꯥꯛꯇ ꯂꯥꯛꯈꯤꯁꯅꯨ꯫ ꯆꯞ ꯆꯥꯅ ꯀꯩꯔꯣꯜ ꯂꯩꯀꯥꯏꯁꯤꯗ ꯂꯥꯜꯂꯦ ꯍꯥꯏꯗ꯭ꯔꯤ ꯐꯥꯎꯕ ꯃꯈꯣꯏ ꯂꯩꯀꯥꯏꯁꯤꯗ ꯃꯈꯣꯏ ꯆꯪꯍꯜꯂꯣꯏ꯫ ꯃꯗꯨꯕꯨ ꯍꯦꯛ ꯉꯝꯗ꯭ꯔꯕ, ꯑꯩ ꯀ꯭ꯂꯕꯀꯤꯅꯦ, ꯑꯩ ꯁꯦꯀ꯭ꯔꯦꯇꯔꯤ ꯈꯣꯒꯦꯟ ꯅꯠꯇ꯭ꯔꯦꯗꯅ꯫ ꯌꯥꯝꯅ ꯆꯨꯝꯃꯤ, ꯏꯕꯨꯡꯉꯣ꯫ ꯃꯗꯨꯅꯤ, ꯑꯩꯈꯣꯏ ꯆꯞ ꯃꯥꯟꯅꯅꯅꯦ ꯂꯦꯞꯃꯤꯟꯅꯗꯕ ꯌꯥꯗ꯭ꯔꯕꯅꯤ꯫ ꯏꯅꯝꯃ, ꯌꯥꯝꯅ ꯅꯨꯡꯉꯥꯏꯔꯦ꯫ ꯍꯧꯖꯤꯛꯇꯤ ꯀꯩꯔꯣꯜ ꯂꯩꯀꯥꯏ ꯃꯌꯥꯝ ꯄꯨꯝꯅꯃꯛꯁꯨ ꯑꯃꯠꯇ ꯑꯣꯏꯅ ꯂꯦꯞꯂꯕꯅꯤꯅ꯫ ꯑꯗꯨꯒ, ꯏꯟꯗꯣꯝꯆꯥ, ꯑꯩ ꯁꯣꯏꯗꯅ ꯂꯥꯛꯀꯅꯤ꯫ ꯑꯗꯨꯒ ꯏꯃꯥꯁꯤꯒꯤꯅꯦ, ꯃꯥꯒꯤ ꯁꯣꯏꯗꯅ ꯑꯩ ꯌꯦꯡꯁꯜꯂꯔꯒꯦꯅꯤ꯫ ꯏꯕꯦꯝꯃ, ꯅꯍꯥꯛꯄꯨ ꯀꯅꯥꯅꯣ? ꯏꯟꯗꯣꯝꯆꯥ, ꯑꯩ ꯀꯅꯥꯝꯇ ꯅꯠꯇꯦ꯫ ꯑꯩ ꯃꯤꯆꯝꯅꯤ꯫ ꯑꯩ ꯅꯣꯡꯃ ꯁꯣꯏꯗꯅ ꯂꯥꯛꯀꯅꯤ꯫ ꯑꯗꯨꯗꯤ ꯅꯪꯒꯤ ꯏꯁꯤꯡꯗꯣ, ꯁꯦ, ꯁꯦ, ꯏꯁꯤꯡꯗꯣ ꯁꯤꯗ ꯂꯩꯔꯦ, ꯁꯦ꯫ ꯇꯨ, ꯁꯦ, ꯁꯦ, ꯁꯦ꯫ ꯌꯥꯝ ꯅꯨꯡꯉꯥꯏꯔꯦ, ꯏꯟꯗꯣꯝꯆꯥ꯫ ꯑꯗꯨꯗꯤ ꯑꯩꯈꯣꯏ ꯑꯃꯨꯛ ꯆꯠꯂꯨꯈꯤꯒꯦ꯫ ꯏꯟꯗꯣꯝꯆꯥ, ꯊꯥꯖꯕꯤꯗꯕ ꯇꯧꯅꯨ꯫ ꯑꯩ ꯃꯐꯝꯁꯦ ꯈꯪꯖꯔꯕꯅꯤ꯫ ꯑꯩ ꯁꯣꯏꯗꯅ ꯂꯥꯛꯀꯅꯤ꯫ ꯏꯃꯥ, ꯏꯕꯦꯝꯃ, ꯏꯕꯦꯝꯃꯅ ꯑꯩꯒꯤ ꯄꯨꯟꯁꯤꯕꯨ꯫ ꯏꯃꯥ, ꯑꯗꯣꯝꯅ ꯍꯥꯏꯕꯤꯒꯅꯨ꯫ ꯍꯣꯁꯄꯤꯇꯥꯜꯗ ꯆꯠꯂꯒ ꯏꯃꯥꯒꯤ ꯀꯣꯛꯇ ꯁꯣꯛꯂꯤꯕꯗꯣ ꯌꯦꯡꯊꯣꯛꯄꯤꯔꯣ꯫ ꯑꯗꯨꯒꯅꯦ, ꯏꯃꯥ, ꯑꯩ ꯁꯣꯏꯗꯅ ꯃꯐꯝꯁꯤꯗ ꯂꯥꯛꯀꯅꯤ, ꯏꯃꯥꯒꯤ ꯍꯛ ꯐꯪꯅꯅꯕꯒꯤꯗꯃꯛ꯫ ꯏꯃꯥꯗ ꯑꯃꯨꯛ ꯍꯟꯅ ꯀꯅꯥꯃꯠꯇꯅ ꯈꯨꯠ ꯊꯥꯍꯜꯂꯣꯏ꯫ ꯏꯃꯥꯒꯤ ꯏꯕꯦꯝꯃ꯫ ꯏꯃꯥ, ꯅꯆꯥꯕꯨ ꯊꯥꯖꯗꯕ ꯇꯧꯒꯅꯨ꯫ ꯏꯃꯥ, ꯑꯩ ꯁꯣꯏꯗꯅ ꯂꯥꯛꯀꯅꯤ꯫ ꯑꯗꯨꯗꯤ, ꯏꯟꯗꯣꯝꯆꯥ, ꯃꯌꯥꯝ, ꯑꯗꯨꯗꯤ ꯀ꯭ꯂꯕꯀꯤ ꯂꯩꯕꯤꯔꯤꯕ ꯅꯍꯥꯁꯤꯡ ꯃꯌꯥꯝ ꯄꯨꯝꯅꯃꯛꯅ ꯏꯃꯥꯁꯤꯕꯨ ꯍꯣꯁꯄꯤꯇꯥꯜꯗ ꯄꯨꯕꯤꯔꯣ꯫ ꯑꯗꯨꯒ ꯆꯞ ꯆꯥꯕ ꯊꯧꯗꯥꯡꯗꯣ ꯂꯩꯀꯥꯏ ꯑꯁꯤꯗ ꯂꯩꯔꯤꯕ ꯃꯤꯌꯥꯝ ꯄꯨꯝꯅꯃꯛꯅ ꯆꯞ ꯆꯥꯅ ꯂꯦꯞꯄꯤꯌꯨ꯫ ꯌꯥꯝꯅ ꯅꯨꯡꯉꯥꯏꯔꯦ, ꯆꯦ꯫ ꯑꯩꯈꯣꯏꯕꯨ ꯊꯥꯖꯕꯤꯗꯕ ꯇꯧꯕꯤꯅꯨ꯫ ꯆꯦꯅ ꯉꯁꯤ ꯃꯐꯝ ꯑꯁꯤꯗ ꯂꯥꯛꯇꯨꯅ ꯑꯩꯈꯣꯏꯗ ꯑꯆꯧꯕ ꯄꯔꯥ ꯑꯃ ꯇꯝꯕꯤꯔꯦ꯫ ꯑꯆꯨꯝꯕꯅꯤ꯫ ꯂꯩꯀꯥꯏꯁꯤꯗ ꯑꯩꯈꯣꯏ ꯂꯩꯃꯤꯟꯅꯔꯤꯕ ꯄꯨꯝꯅꯃꯛꯅ ꯂꯤꯡꯖꯦꯜ ꯆꯞ ꯃꯥꯟꯅꯔꯕꯗ ꯂꯩꯀꯥꯏ ꯑꯁꯤ ꯀꯔꯤꯒꯤ ꯆꯥꯎꯈꯠꯂꯣꯏꯗꯕꯅꯣ? ꯉꯁꯤꯒꯤ ꯊꯧꯗꯣꯛ ꯋꯥꯊꯣꯛ ꯈꯨꯗꯤꯡꯃꯛ ꯂꯩꯀꯥꯏ ꯑꯁꯤꯗ ꯅꯠꯇꯦ, ꯑꯩꯈꯣꯏꯒꯤ ꯁꯅꯥ ꯂꯩꯄꯥꯛ ꯃꯅꯤꯄꯨꯔꯁꯤꯗ ꯊꯣꯛꯄ ꯃꯇꯝꯗ ꯑꯩꯈꯣꯏ ꯃꯁꯦꯟ ꯃꯥꯟꯅꯗꯕꯒꯤꯅꯤ꯫ ꯃꯤꯒꯤꯅ ꯂꯤꯡꯖꯦꯜ ꯆꯞ ꯆꯞ ꯃꯥꯟꯅꯅ ꯂꯦꯞꯈꯤꯕ, ꯑꯩꯈꯣꯏ ꯃꯁꯦꯟꯒꯤꯅ ꯑꯆꯧꯕ ꯇꯥꯟꯅꯔꯛꯄ, ꯑꯩꯈꯣꯏ ꯃꯁꯦꯟꯅ ꯐꯝ ꯄꯥꯏꯕ ꯇꯥꯟꯅꯔꯛꯄ, ꯃꯗꯨꯗꯒꯤꯗꯤ ꯑꯅꯤ ꯊꯣꯛꯄꯤ, ꯑꯍꯨꯝ ꯊꯣꯛꯄꯤ꯫ ꯌꯥꯝꯅ ꯅꯨꯡꯉꯥꯏꯔꯦ, ꯏꯆꯦ꯫ ꯏꯆꯦꯅ ꯉꯁꯤ ꯂꯥꯛꯇꯨꯅ ꯂꯩꯀꯥꯏꯁꯤꯗ ꯑꯩꯈꯣꯏ ꯃꯌꯥꯝ ꯄꯨꯝꯅꯃꯛ ꯃꯤꯀꯞ ꯊꯣꯛꯍꯟꯕ꯫ ꯉꯁꯤꯗꯒꯤ ꯂꯩꯀꯥꯏꯁꯤꯗ, ꯆꯦ, ꯑꯩ ꯋꯥꯁꯛꯇꯨꯅ ꯍꯥꯏꯖꯔꯤꯕꯁꯤꯅꯤ, ꯅꯧꯄꯥ ꯈꯣꯒꯦꯟꯅ ꯑꯩꯅ ꯃꯐꯝꯁꯤ ꯁꯦꯀ꯭ꯔꯦꯇꯔꯤ ꯍꯦꯛ ꯑꯣꯏꯔꯤꯉꯩꯗ ꯑꯩꯈꯣꯏꯒꯤ ꯂꯩꯀꯥꯏ ꯂꯝꯗꯝꯁꯤ ꯀꯅꯥꯃꯠꯇꯅ ꯃꯃꯥ ꯃꯄꯥꯗ ꯈꯨꯠ ꯊꯥꯕ ꯌꯥꯔꯣꯏ꯫ ꯃꯁꯦ ꯑꯩꯈꯣꯏ ꯅꯍꯥ ꯂꯩꯔꯤꯕ ꯄꯨꯝꯅꯃꯛꯅ ꯆꯞ ꯃꯥꯟꯅꯅ ꯑꯩꯈꯣꯏ ꯂꯦꯞꯆꯒꯅꯤ꯫ ꯏꯆꯦ, ꯑꯩꯈꯣꯏꯕꯨ ꯊꯥꯖꯕꯤꯗꯕ ꯇꯧꯕꯤꯅꯨ꯫ ꯌꯥꯝꯅ ꯅꯨꯡꯉꯥꯏꯔꯦ, ꯈꯣꯒꯦꯟ꯫ ꯑꯩ ꯅꯣꯡꯃ ꯁꯣꯏꯗꯅ ꯂꯥꯛꯀꯅꯤ, ꯈꯣꯒꯦꯟ꯫ ꯏꯆꯦ, ꯏꯆꯦꯁꯦ ꯑꯔꯥꯏꯕ ꯃꯤꯗꯤ ꯃꯥꯟꯗꯦ꯫ ꯑꯩꯈꯣꯏꯒꯤ ꯂꯝꯗꯝ ꯑꯁꯤꯗ ꯂꯥꯛꯏꯁꯦ ꯍꯥꯟꯅꯁꯨ ꯑꯃꯨꯛꯇ ꯎꯗ꯭ꯔꯤ, ꯏꯆꯦ꯫ ꯑꯗꯨꯒ ꯁꯣꯝꯗ ꯂꯥꯛꯏꯕ ꯑꯩꯒꯤ ꯃꯔꯨꯞꯅꯦ꯫ ꯅꯣꯡꯃ ꯁꯣꯏꯗꯅ ꯑꯩꯈꯣꯏ ꯂꯥꯛꯀꯦ꯫ ꯏꯆꯦ, ꯏꯆꯦꯒꯤ ꯃꯤꯡꯗꯨ ꯑꯃꯨꯛꯇꯪ ꯈꯪꯖꯕ꯫ ꯈꯣꯒꯦꯟ, ꯑꯩꯒꯤ ꯃꯤꯡ ꯂꯤꯟꯊꯣꯏ ꯍꯥꯏꯅ ꯀꯧꯏ꯫ ꯁꯤꯅ ꯑꯩꯒꯤ ꯃꯔꯨꯞꯅꯤ꯫ ꯃꯥꯒꯤ ꯃꯤꯡꯅ ꯑꯃꯔ ꯍꯥꯏꯅ ꯀꯧꯏ꯫ ꯆꯦ, ꯑꯩ ꯏꯆꯦꯒꯤ ꯅꯝꯕꯔ, ꯈꯣꯒꯦꯟꯒꯤ ꯅꯝꯕꯔꯗꯣ ꯑꯩ ꯑꯣꯏꯅ ꯄꯨꯈ꯭ꯔꯒꯦ꯫ ꯑꯩꯒꯤ ꯐꯣꯟ ꯍꯧꯖꯤꯛ ꯍꯧꯖꯤꯛ ꯍꯥꯡꯕ ꯌꯥꯗ꯭ꯔꯤ꯫ ꯏꯆꯦ, ꯅꯣꯡꯃ ꯁꯣꯏꯗꯅ ꯑꯩ ꯂꯩꯀꯥꯏꯁꯤꯗ ꯂꯥꯛꯈꯤꯒꯅꯤ꯫ ꯏꯆꯦ, ꯀꯩꯁꯨ ꯀꯥꯏꯕ ꯂꯩꯇꯦ꯫ ꯑꯗꯨꯗꯤ, ꯑꯃꯔ, ꯅꯝꯕꯔꯁꯦ ꯑꯃꯨꯛꯇ, ꯑꯩ ꯅꯝꯕꯔꯗꯨ ꯑꯝꯇ ꯂꯧꯖꯒꯦ꯫ ꯁꯤꯗ ꯂꯩꯖꯔꯦ꯫ ꯑꯗꯨꯗꯤ ꯃꯌꯥꯝ ꯄꯨꯝꯅꯃꯛ ꯑꯩꯈꯣꯏ ꯑꯃꯨꯛ ꯆꯠꯆꯔꯨꯈꯤꯒꯦ꯫ ꯌꯥꯝꯅ ꯅꯨꯡꯉꯥꯏꯔꯦ꯫ ꯉꯁꯤ ꯃꯤꯌꯥꯝ ꯄꯨꯝꯅꯃꯛꯅ ꯆꯞ ꯃꯥꯟꯅꯅ ꯑꯃꯠꯇ ꯑꯣꯏꯅ ꯂꯦꯞꯃꯤꯟꯅꯕꯁꯦ, ꯃꯁꯤꯗꯒꯤ ꯍꯦꯟꯅ ꯅꯨꯡꯉꯥꯏꯕ ꯀꯔꯤꯒꯨꯝꯕ ꯑꯃꯠꯇ ꯂꯩꯇ꯭ꯔꯦ꯫ ꯏꯕꯦꯝꯃ, ꯏꯃꯥꯒꯤ ꯄꯨꯟꯁꯤꯕꯨ ꯏꯕꯦꯝꯃꯅ ꯀꯟꯕꯤꯕꯒꯤꯗꯃꯛ ꯏꯕꯦꯝꯃꯕꯨ ꯍꯥꯏꯅꯤꯡꯉꯥꯏ ꯂꯩꯇꯅ ꯊꯥꯒꯠꯆꯔꯤ꯫ ꯏꯃꯥ, ꯅꯆꯥꯅ ꯀꯔꯤꯃꯠꯇ ꯄꯨꯟꯁꯤ ꯀꯟꯕ ꯂꯩꯇꯦ꯫ ꯂꯩꯀꯥꯏ ꯑꯁꯤꯗ ꯂꯩꯔꯤꯕ ꯃꯤꯌꯥꯝ ꯄꯨꯝꯅꯃꯛꯄꯨ ꯃꯈꯣꯏꯕꯨ ꯑꯣꯏꯅ ꯊꯥꯒꯠꯆꯩ꯫ ꯏꯃꯥ, ꯅꯆꯥ ꯅꯣꯡꯃ ꯁꯣꯏꯗꯅ ꯂꯥꯛꯈꯤꯒꯅꯤ, ꯏꯃꯥ꯫ ꯐꯔꯦ, ꯑꯗꯨꯗꯤ ꯃꯌꯥꯝ, ꯑꯩꯈꯣꯏ ꯑꯃꯨꯛ ꯆꯠꯆꯅꯕ꯫ ꯈꯣꯒꯦꯟ, ꯑꯩꯈꯣꯏ ꯑꯃꯨꯛ ꯌꯧꯔꯨꯈꯤꯒꯦ ꯑꯗꯨꯗꯤ꯫ ꯏꯆꯦ, ꯌꯥꯝ ꯅꯨꯡꯉꯥꯏꯔꯦ꯫ ꯏꯌꯥꯝꯕ, ꯑꯗꯨꯗꯤ ꯑꯩꯈꯣꯏ ꯑꯃꯨꯛ ꯂꯩꯖꯔꯒꯦ, ꯏꯌꯥꯝꯕ꯫ ꯐꯔꯦ, ꯑꯗꯨꯗꯤ ꯃꯌꯥꯝ ꯄꯨꯝꯅꯃꯛ ꯑꯩꯈꯣꯏ ꯑꯃꯨꯛ ꯆꯠꯆꯔꯨꯈꯤꯒꯦ꯫ ꯂꯥꯛꯑꯣ, ꯆꯠꯂꯁꯤ꯫ ꯍꯣꯏ꯫ ꯂꯤꯟꯊꯣꯏ, ꯅꯪꯁꯨ ꯃꯇꯤꯛ ꯃꯌꯥꯏꯗꯤ ꯑꯣꯟꯊꯣꯛꯅ ꯂꯩꯕꯖꯥꯠꯅꯤ꯫ ꯀꯔꯤꯅꯣ ꯍꯥꯏꯁꯤꯕꯣ? ꯀꯔꯤ ꯃꯇꯤꯛ ꯃꯌꯥꯏꯅꯣ? ꯃꯐꯝ ꯑꯁꯤꯗ ꯂꯥꯛꯂꯒ ꯃꯤꯌꯥꯝ ꯄꯨꯝꯅꯃꯛꯄꯨ ꯈꯪꯍꯧꯗꯦ꯫ ꯉꯥꯏꯍꯥꯛꯇꯗ ꯏꯔꯥꯏ ꯂꯥꯏꯅ ꯂꯣꯏꯅ ꯁꯨꯝꯈꯤꯕꯒꯨꯝ꯫ ꯀꯗꯥꯏꯗꯒꯤ ꯁꯨꯝꯕꯅꯣ? ꯃꯁꯤꯗꯤ ꯇꯧꯐꯝ ꯊꯣꯛꯄꯅꯤ꯫ ꯂꯩꯀꯥꯏ ꯂꯝꯗꯝ ꯑꯃ ꯆꯥꯎꯈꯠꯇꯅ ꯁꯅꯥ ꯂꯩꯄꯥꯛ ꯃꯅꯤꯄꯨꯔ ꯃꯇꯧ ꯀꯔꯝꯅ ꯆꯥꯎꯈꯠꯀꯗꯣꯏꯅꯣ? ꯔꯥꯏꯠ, ꯌꯥꯝꯅ ꯆꯨꯝꯃꯤ꯫ ꯄꯥꯕꯨꯡꯅ ꯏꯂꯦꯛꯁꯟ, ꯑꯗꯨꯒ ꯂꯤꯟꯊꯣꯏꯅ ꯑꯁꯦꯡꯕ ꯃꯤꯌꯥꯝꯒ ꯂꯣꯏꯅꯕꯒꯤ ꯒꯨꯟ꯫ ꯌꯥꯔꯦꯁꯦ, ꯊꯦꯡꯈ꯭ꯔꯦ꯫ ꯆꯠꯂꯁꯤ꯫ ꯑꯩꯈꯣꯏꯕꯨ ꯇꯥꯟꯅꯔꯛꯄ ꯀꯥꯡꯕꯨꯁꯨ ꯑꯩꯈꯣꯏꯅ ꯃꯐꯝꯁꯤ ꯂꯩꯔꯤꯁꯤ ꯀꯨꯏꯔꯕꯅꯤꯅꯅꯦ, ꯁꯣꯏꯗꯅ ꯅꯛꯁꯤꯜꯂꯛꯄ ꯇꯥꯔꯦ꯫ ꯑꯗꯨꯒꯤ ꯋꯥꯕꯨꯗꯤ ꯑꯩꯈꯣꯏꯅ ꯂꯥꯛꯏꯁꯦ ꯍꯥꯏꯋꯦꯗꯒꯤ ꯌꯥꯝꯅ ꯇꯥꯝꯅꯅꯤ꯫ ꯃꯐꯝ ꯑꯁꯤꯗꯗꯤ ꯃꯈꯣꯏ ꯄꯥꯛ ꯂꯥꯛꯀꯗꯧꯕ ꯃꯥꯟꯗꯦꯗ꯫ ꯃꯈꯣꯏꯅ ꯈꯪꯒꯗꯕ GPSꯁꯨ ꯑꯩꯈꯣꯏꯅ ꯂꯪꯊꯣꯛꯑꯝꯃꯗꯨꯗꯤ꯫ ꯑꯦꯅꯤꯋꯦ, ꯃꯈꯣꯏꯅ ꯊꯤꯕꯅꯤ, ꯑꯩꯈꯣꯏꯅ ꯂꯣꯠꯄꯅꯤ꯫ ꯁꯦꯡꯅ ꯍꯥꯏꯔꯕꯗꯤ ꯑꯩꯈꯣꯏꯅ ꯆꯦꯜꯂꯤꯕꯅꯤ, ꯃꯈꯣꯏꯅ ꯇꯥꯟꯅꯔꯛꯄꯅꯤ꯫ ꯂꯥꯛꯑꯣ, ꯊꯦꯡꯈ꯭ꯔꯦ꯫ ꯃꯌꯥꯝ ꯄꯨꯝꯅꯃꯛꯁꯦ ꯂꯣꯏꯅ ꯌꯦꯡꯗꯨꯅ ꯂꯩꯔꯦ꯫ ꯍꯣꯏ, ꯂꯥꯛꯑꯣ, ꯀꯥꯈꯠꯂꯣ꯫ ꯃꯌꯥꯝ ꯆꯠꯂꯨꯈꯤꯒꯦ꯫ ꯐꯅꯤ, ꯏꯆꯦ꯫ ꯂꯥꯛꯑꯣ, ꯆꯠꯁꯤ꯫ ꯑꯩ ꯁꯣꯏꯗꯅ ꯃꯐꯝ ꯑꯁꯤꯗ ꯑꯩ ꯂꯥꯛꯈꯤꯒꯅꯤ꯫ ꯍꯣꯏꯅꯦ, ꯍꯣꯏꯅꯦ, ꯂꯥꯛꯑꯣ꯫ ꯀꯔꯤꯒꯤꯅꯣ, ꯁꯥꯔ? ꯍꯥꯏꯅꯈꯤꯕ ꯃꯐꯝꯗꯨ ꯌꯧꯁꯤꯜꯂꯛꯀꯗꯧꯔꯦ, ꯁꯥꯔ꯫ ꯒꯥꯡꯃꯥꯏ, ꯆꯪꯁꯤꯜꯂꯣ꯫ ꯑꯁꯤꯒꯤ ꯈꯣꯡꯅꯥꯡ ꯃꯈꯣꯡꯁꯦ ꯈꯥꯝꯃꯣ꯫ ꯑꯁ, ꯍꯣꯏꯅꯦ ꯁꯥꯔ, ꯁꯤꯕꯨ ꯁꯤꯒꯗꯧꯔꯦꯗ ꯀꯔꯤꯅꯣ꯫ ꯑꯁ, ꯀꯔꯤꯅꯣꯅꯦ? ꯒꯥꯔꯤ ꯃꯌꯥꯝꯁꯦ ꯃꯊꯪ ꯃꯊꯪ ꯂꯥꯛꯏꯁꯤꯡꯁꯦ꯫ ꯃꯐꯝ ꯑꯁꯤꯗ ꯂꯣꯏꯅ ꯍꯥꯏꯅꯈꯤꯕꯅꯦ꯫ ꯌꯧꯔꯛꯂꯒꯅꯤ꯫ ꯀꯔꯤꯅꯣ? ꯑꯩꯈꯣꯏ ꯃꯦꯗꯥꯝ ꯇꯝꯐꯥꯗꯤ ꯁꯥꯔ, ꯃꯥꯁꯨ ꯃꯐꯝ ꯑꯁꯤꯗ ꯌꯧꯔꯛꯑꯅꯤ꯫ ꯀꯔꯤꯅꯣꯅꯦ ꯁꯤꯗꯩꯗ ꯑꯃꯨꯛ? ꯀꯅꯥꯅ ꯕꯇꯣꯟ ꯇꯧꯕꯅꯣ ꯑꯁꯤ ꯑꯃꯨꯛ ꯂꯥꯛꯏꯁꯤꯕꯣ ꯁꯥꯔ? ꯀꯅꯥꯅꯣ? ꯁꯥꯔ, ꯀꯔꯤꯅꯣ? ꯑꯁ, ꯁꯥꯔ, ꯂꯤꯂꯥ ꯄꯥꯔꯇꯤꯁꯤꯅꯤꯅꯦ, ꯃꯥꯅ ꯀꯅꯥꯅ ꯕꯇꯣꯟ ꯇꯧꯔꯤꯅꯣ? ꯀꯔꯤꯅꯣ? ꯉꯁꯥꯏꯗꯒꯤ ꯀꯗꯥꯏꯗ ꯊꯦꯡꯅꯒꯗꯧꯔꯤꯅꯣ? ꯀꯔꯤꯅꯣ ꯉꯥꯏꯗꯅ ꯂꯩꯔꯝꯕꯗꯨꯗ? ꯁ꯭ꯋꯥꯏꯁꯤꯗ ꯀꯔꯤꯅꯣ ꯊꯦꯡꯅꯁꯦꯅ ꯍꯥꯏꯕꯗꯨꯗ ꯂꯥꯛꯏꯕꯅꯤ, ꯁꯥꯔ꯫ ꯑꯃꯨꯛꯇ ꯁ꯭ꯋꯥꯏꯗ ꯉꯥꯏꯍꯥꯛꯇꯪ ꯂꯦꯡꯁꯤꯟꯕꯤꯔꯁꯤ, ꯐꯝꯐꯝꯗꯤ ꯂꯩꯇ꯭ꯔꯦꯀꯣ꯫ ꯀꯔꯤꯅꯣ ꯎꯈꯣꯡ ꯋꯥꯈꯣꯡ ꯁ꯭ꯋꯥꯏꯁꯤꯗ ꯀꯔꯤꯅꯣ ꯅꯨꯡꯁꯥꯅ ꯃꯔꯣꯜ ꯑꯃ ꯁꯥꯕꯅꯦ, ꯁꯤꯗ ꯂꯩꯕ ꯇꯥꯔꯦꯀꯣ ꯇꯦ꯫ ꯑꯁ, ꯑꯣꯟꯊꯣꯛꯄꯅꯤꯗꯀꯣ, ꯀꯔꯤꯅꯣ? ꯅꯨꯡꯁꯥꯅ ꯅꯨꯡꯁꯥ ꯁꯥꯕꯅꯦ, ꯃꯈꯣꯟꯅ ꯃꯔꯣꯜ ꯑꯃ ꯇꯥꯅꯤꯡꯗꯕꯅꯦ꯫ ꯀꯔꯤꯅꯣ? ꯑꯁ, ꯃꯁꯥꯅ ꯈꯔ ꯄꯛꯄ ꯑꯣꯏꯔꯗꯤ ꯐꯩ, ꯄꯛꯇꯕꯅ ꯄꯛꯇꯕꯅ ꯀꯔꯤꯅꯣ ꯍꯥꯏꯒꯅꯣ ꯈꯪꯗꯦ꯫ ꯀꯔꯤꯅꯣꯅꯦ ꯍꯩ, ꯏꯕꯨꯡꯉꯣ ꯈꯥꯡꯃꯩ ꯇꯠ, ꯅꯪꯅ ꯑꯩ ꯍꯦꯛ ꯎꯕꯒ ꯃꯔꯨꯝ ꯃꯔꯨꯝ ꯍꯦꯛ ꯁꯣꯟꯕ꯫ ꯀꯔꯤꯅꯣ? ꯌꯨꯝꯗ ꯅꯇꯩ ꯂꯩꯃꯟꯅ ꯀꯔꯤꯅꯣ ꯑꯩ ꯎꯕ ꯃꯇꯝꯗ ꯐꯤ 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 ꯀꯥꯝꯕꯗꯨ ꯀꯔꯤꯅꯣ ꯅꯤꯡꯁꯤꯡ ꯑꯩꯅ ꯍꯩ꯫ ꯃꯍꯥ ꯄꯥꯄꯤ ꯏꯍꯦ, ꯅꯠꯇꯦꯅꯦ ꯍꯩ꯫ ꯑꯩ ꯖꯣꯏꯀꯨꯃꯥꯔ, ꯁꯥꯔ, ꯖꯣꯏꯀꯨꯃꯥꯔ, ꯁꯥꯔ, ꯀꯔꯤꯅꯣ? ꯃꯍꯥ ꯄꯥꯄꯤ, ꯂꯥꯎꯅꯦ ꯍꯩ꯫ ꯁꯤꯗꯩꯗ ꯀꯔꯤꯅꯣ ꯁꯥꯔ ꯑꯩꯈꯣꯏ ꯀꯔꯤ ꯐꯝꯐꯝꯁꯤ ꯈꯔ ꯁꯤꯟꯕ ꯌꯥꯗ꯭ꯔꯣ ꯅꯪꯕꯣ? ꯀꯔꯤꯅꯣ ꯒꯥꯔꯤ ꯃꯊꯛꯇꯨꯗ ꯀꯔꯤꯅꯣ ꯑꯔꯥꯝ ꯆꯧꯀ꯭ꯔꯤꯗꯨ ꯀꯔꯤꯅꯣ ꯑꯍꯨꯝ ꯃꯔꯤꯗꯪ ꯍꯥꯞꯄꯗꯤ ꯉꯁꯥꯏꯅ ꯀꯔꯤꯅꯣ ꯁꯤ ꯐꯝꯕ ꯌꯥꯗ꯭ꯔꯣ ꯍꯩ? ꯑꯁ, ꯁꯥꯔ, ꯀꯗꯥꯏꯗꯒꯤꯅꯣꯗ? ꯃꯤꯁꯟ ꯑꯃ ꯂꯥꯛꯑꯒ, ꯁꯥꯔ, ꯀꯗꯥꯏꯗ ꯑꯔꯥꯝ ꯆꯧꯀꯤ ꯐꯝꯕ ꯌꯥꯗꯣꯏꯅꯣꯗ, ꯁꯥꯔ? ꯁꯥꯔ, DGPꯅ ꯍꯥꯏꯔꯛꯈꯤꯕꯗꯨꯒ꯫ ꯆꯨꯝꯃꯤꯅꯦ ꯍꯩ꯫ ꯀꯔꯤꯅꯣ? ꯁꯥꯔ DGPꯅ ꯅꯍꯥꯟꯗꯒꯤ ꯅꯨꯄꯤ ꯃꯆꯥ ꯃꯥꯡꯈꯤꯕꯅꯤ ꯀꯔꯤꯅꯣ, ꯑꯗꯨꯅ ꯑꯩꯈꯣꯏ ꯄꯨꯂꯤꯁꯁꯤꯡꯅ ꯃꯥꯏꯀꯩ ꯀꯌꯥ ꯊꯣꯛꯅ ꯊꯠꯀꯗꯕꯅꯤ ꯍꯥꯏꯅ ꯀꯔꯤꯅꯣ ꯑꯩꯉꯣꯟꯗ ꯍꯥꯏꯕꯤꯗꯅ ꯃꯐꯝ ꯑꯁꯤꯗ ꯂꯥꯛꯄꯅꯤ꯫ ꯀꯔꯤꯅꯣ ꯑꯗꯣ ꯁꯥꯔ ꯇꯌꯥꯏꯅ ꯑꯃꯨꯛ ꯑꯩꯈꯣꯏ ꯃꯌꯥꯝ ꯁꯣꯝꯒꯤ ꯃꯥꯏ ꯃꯥꯏꯒꯤ ꯖꯒꯥꯁꯤꯡ ꯑꯁꯤꯗꯒꯤ ꯈꯥꯏꯗꯣꯛꯅꯔꯒ ꯄꯨꯟꯁꯤ ꯍꯥꯏꯗꯨꯗ ꯀꯔꯤꯅꯣ ꯉꯥꯏꯍꯥꯛꯇꯪ ꯉꯥꯏꯖꯕꯅꯤ ꯁꯥꯔ ꯇꯦ꯫ ꯀꯔꯤꯅꯣ ꯑꯩꯈꯣꯏꯅ ꯇꯧꯖꯒꯗꯕꯁꯦ ꯈꯔ ꯁꯤꯟꯗꯣꯛꯄꯤꯔꯗꯤ ꯐꯔꯅꯤꯗꯀꯣ ꯁꯥꯔ꯫ ꯁꯥꯔ ꯑꯥꯏꯕꯤ, ꯃꯐꯝ ꯑꯁꯤꯗ ꯃꯦꯗꯥꯝ ꯇꯝꯐꯥ ꯁꯣꯏꯗꯅ ꯂꯥꯛꯑꯅꯤ꯫ ꯑꯗꯨꯒ ꯃꯈꯥ ꯇꯥꯕꯁꯤ ꯑꯩꯈꯣꯏ ꯀꯔꯤ ꯇꯧꯒꯗꯒꯦ ꯑꯗꯨ ꯑꯩꯈꯣꯏ ꯌꯥꯊꯣꯛꯅꯕ ꯇꯥꯔꯦ꯫ ꯃꯐꯝ ꯀꯌꯥꯗ ꯑꯩꯈꯣꯏꯒꯤ ꯑꯥꯎꯠꯄꯣꯁꯠ ꯂꯩꯔꯤꯕꯁꯤꯡꯗ ꯕꯦꯔꯤꯀꯦꯗꯁꯤꯡꯗ ꯈꯥꯝ ꯈꯥꯝꯗꯨꯅ ꯃꯗꯨ ꯏꯟꯊꯣꯛꯂꯒ ꯆꯦꯛ ꯇꯧꯒꯗꯕꯅꯤ ꯍꯥꯏꯕ ꯋꯥꯐꯝꯁꯤꯡ ꯂꯩꯈ꯭ꯔꯦ꯫ ꯑꯗꯨꯒ ꯃꯍꯥꯛꯅ ꯂꯩꯔꯤꯕ ꯃꯐꯝ ꯑꯁꯤꯗꯤ ꯑꯩꯈꯣꯏꯅ ꯑꯌꯥꯝꯕꯅ ꯀꯣꯏꯁꯤꯜꯂꯦ ꯍꯥꯏꯕ ꯇꯥꯔꯦ꯫ ꯃꯐꯝ ꯑꯁꯤꯗꯒꯤ ꯂꯤꯊꯣꯛꯇꯨꯅ ꯃꯍꯥꯛ ꯆꯠꯄꯗꯤ ꯈꯛ ꯉꯝꯃꯔꯣꯏ꯫ ꯑꯗꯨꯕꯨ ꯃꯍꯥꯛꯅ ꯈꯨꯡꯒꯪꯗ ꯂꯣꯠꯇꯨꯅ ꯂꯩꯒꯦ ꯍꯥꯏꯅ ꯂꯣꯠꯈ꯭ꯔꯕꯗꯤ ꯃꯗꯨ ꯀꯔꯤ ꯇꯧꯒꯗꯒꯦ ꯍꯥꯏꯕꯗꯨ ꯑꯩꯈꯣꯏ ꯃꯈꯥ ꯇꯥꯅ ꯈꯟꯅꯕ ꯇꯥꯔꯦ꯫ ꯇꯉꯥꯏ ꯐꯗꯅ DGPꯅ ꯏꯟꯁꯇ꯭ꯔꯛꯁꯟ ꯈꯔꯁꯨ ꯄꯤꯔꯛꯏ꯫ ꯃꯁꯤ ꯄꯨꯝꯅꯃꯛꯁꯤꯗ ꯑꯩꯈꯣꯏ ꯀꯔꯤ ꯇꯧꯒꯗꯒꯦꯗꯨ ꯌꯦꯡꯃꯤꯟꯅꯕ ꯇꯥꯔꯦ꯫ ꯃꯐꯝ ꯑꯁꯤꯗ ꯁꯣꯏꯗꯅꯃꯛꯀꯤ ꯃꯦꯗꯥꯝ ꯇꯝꯐꯥ ꯂꯥꯛꯑꯅꯤ꯫ ꯀꯔꯤꯅꯣꯅꯦ, ꯁꯥꯔ? ꯁꯨꯝ ꯃꯊꯛ ꯊꯣꯡꯕꯒꯤ ꯀꯔꯤꯅꯣ ꯃꯦꯗꯥꯝ ꯀꯥꯏꯅ ꯀꯧꯕꯗꯨꯕꯨꯗꯤ, ꯀꯔꯤꯅꯣ ꯑꯩꯈꯣꯏꯅ ꯀꯧꯕꯗꯤ ꯁꯨꯝ ꯄꯛꯆꯕ ꯍꯥꯏꯇꯥꯔꯦꯀꯣ꯫ ꯀꯔꯤꯅꯣ ꯁꯣꯝꯗ ꯑꯩꯈꯣꯏꯅ ꯇꯥꯖꯔꯤꯕ ꯏ ꯄꯥꯎꯗꯨꯒ ꯁꯣꯝꯗ ꯁꯥꯔꯅ ꯀꯔꯤꯅꯣ ꯃꯦꯗꯥꯝ, ꯃꯦꯗꯥꯝ ꯀꯥꯏꯅ ꯀꯧꯁꯤꯜꯂꯛꯄꯗꯤ ꯑꯣꯟꯊꯣꯛꯅ ꯀꯔꯤꯅꯣ ꯌꯦꯃꯧꯅꯕ ꯑꯃ ꯄꯣꯛꯏꯅꯦ ꯀꯔꯤꯅꯣ꯫ ꯁꯣꯝꯗ ꯑꯩꯈꯣꯏꯒꯤ ꯂꯩꯃꯟꯕꯤꯗ ꯀꯔꯤꯅꯣ ꯑꯩꯅ ꯃꯦꯗꯥꯝ ꯀꯧꯕꯗ ꯑꯩꯅ ꯍꯪꯒꯣꯏꯒꯗꯕꯗꯣ ꯑꯗꯨꯒꯤ ꯃꯑꯣꯡꯗꯨꯗ꯫ ꯀꯔꯤ ꯍꯥꯏꯖꯒꯗꯕꯅꯣ ꯈꯪꯗꯦ꯫ ꯑꯁ, ꯀꯔꯤꯅꯣ ꯁꯥꯔ ꯂꯤꯂꯥ ꯄꯥꯔꯇꯤ? ꯑꯩꯈꯣꯏ ꯃꯦꯗꯥꯝꯁꯨ ꯂꯥꯛꯑꯅꯤ ꯀꯔꯤꯅꯣ? ꯁꯥꯔꯅ ꯅꯨꯡꯁꯥꯒ ꯁꯥꯕꯅꯦ ꯀꯔꯤꯅꯣ? ꯄꯪꯅꯣꯛꯇ ꯅꯣꯛꯄꯁꯤꯒ ꯀꯔꯤꯅꯣ ꯃꯦꯟ ꯃꯥꯟ ꯑꯃꯠꯇ ꯇꯥꯗꯦ꯫ ꯀꯔꯤꯅꯣꯅꯦ ꯈꯪꯃꯩ? ꯁꯤꯗꯤ ꯑꯩꯒꯤ ꯃꯁꯥꯒꯤꯅꯤꯅ ꯍꯥꯏ꯫ ꯄꯛꯇ꯭ꯔꯒ ꯀꯔꯤꯅꯣ? ꯍꯩ, ꯅꯅꯥꯗꯨ ꯉꯥꯏꯍꯥꯛ ꯈꯨꯝꯖꯤꯟꯕ ꯀꯔꯤꯅꯣ ꯇꯧꯅ ꯍꯩ꯫ ꯀꯔꯤꯅꯣ? ꯋꯥꯔꯧ ꯌꯥꯗꯦꯀꯣ꯫ ꯁꯥꯔ, ꯀꯔꯤꯅꯣ? ꯑꯗꯨꯗꯤ ꯃꯦꯗꯥꯝ ꯇꯝꯐꯥꯕꯨ, ꯁꯥꯔ, ꯁꯣꯏꯗꯅ ꯌꯧꯁꯤꯜꯂꯛꯑꯅꯤ꯫ ꯑꯣ, ꯀꯔꯤꯅꯣꯅꯦ ꯍꯩ? ꯄꯟꯕꯕꯨ ꯌꯥꯗꯦꯅꯦ꯫ ꯌꯧꯕꯨ ꯌꯧꯁꯤꯜꯂꯛꯄ꯭ꯔꯥ ꯀꯔꯤꯅꯣꯝ ꯇꯧꯔꯦꯅꯦ꯫ ꯁꯥꯔ, ꯃꯦꯗꯥꯝ ꯂꯥꯛꯈ꯭ꯔꯦ, ꯁꯥꯔ꯫ Madam, good evening, madam. Good evening, ꯒꯥꯡꯃꯩ꯫ ꯇꯦ, ꯃꯌꯥꯝ ꯂꯣꯏꯅ ꯁꯨꯔꯦ ꯑꯗꯨꯗꯤ꯫ ꯍꯣꯏ, ꯑꯩꯈꯣꯏ ꯃꯐꯝ ꯑꯁꯤꯗ ꯉꯥꯏꯗꯨꯅ ꯂꯩꯔꯕꯅꯤ꯫ ꯇꯦ, ꯍꯧꯖꯤꯛ ꯀꯔꯤ ꯀꯔꯤ ꯇꯧꯒꯗꯒꯦ ꯍꯥꯏꯕꯗꯨ ꯆꯥꯎꯔꯥꯛꯄ ꯑꯃꯗꯤ DGPꯅꯁꯨ ꯑꯩꯉꯣꯟꯗꯁꯨ ꯇꯥꯛꯄꯤꯔꯦ꯫ ꯑꯩꯈꯣꯏ ꯇꯣꯉꯥꯟ ꯇꯣꯉꯥꯟꯕ ꯂꯩꯔꯤꯕ ꯄꯨꯂꯤꯁ ꯁ꯭ꯇꯦꯁꯟꯒꯤ, ꯃꯈꯣꯏꯅ ꯊꯣꯛꯂꯛꯄ ꯌꯥꯕ ꯃꯐꯝꯁꯤꯡꯗ ꯂꯩꯕ ꯑꯅꯛꯄꯗ ꯂꯩꯕ ꯄꯨꯂꯤꯁ ꯁ꯭ꯇꯦꯁꯟ ꯄꯨꯝꯅꯃꯛꯇ ꯕꯦꯔꯤꯀꯦꯗ ꯊꯥꯡꯗꯣꯛꯇꯨꯅ ꯂꯣꯏꯅꯃꯛ ꯆꯦꯛ ꯇꯧꯕ ꯍꯥꯏꯕ ꯋꯥꯐꯝ ꯍꯥꯏꯈ꯭ꯔꯦ꯫ ꯉꯁꯥꯏꯁꯨ ꯑꯩꯅ ꯇꯌꯥꯏꯗ ꯍꯥꯏꯖꯈ꯭ꯔꯦ꯫ ꯑꯗꯨꯕꯨꯗꯤ ꯑꯩꯈꯣꯏ ꯄꯨꯝꯅꯃꯛ ꯂꯣꯏꯅ ꯄꯥꯎ ꯐꯥꯎꯅꯔꯦ꯫ ꯑꯗꯨꯒ ꯄꯨꯂꯤꯁ ꯁ꯭ꯇꯦꯁꯟꯁꯤꯡꯒꯤ ꯏꯟꯆꯥꯔꯖ ꯃꯐꯝ ꯑꯁꯤꯗ ꯂꯣꯏꯅ ꯂꯥꯛꯇꯨꯅ ꯂꯩꯔꯦ꯫ ꯑꯣ, ꯌꯥꯝꯅ ꯅꯨꯡꯉꯥꯏꯖꯔꯦ꯫ ꯃꯦꯗꯥꯝ, ꯀꯔꯤꯅꯣ? ꯄꯥꯎꯗꯨ ꯐꯪꯖꯕꯒ ꯀꯔꯤꯅꯣ ꯑꯩꯈꯣꯏꯁꯨ ꯃꯐꯝꯁꯤꯗ ꯍꯦꯛꯇ ꯂꯥꯛꯆꯔꯕꯅꯤ꯫ ꯀꯔꯤꯅꯣ ꯃꯦꯗꯥꯝ, ꯍꯧꯖꯤꯛꯀꯤ ꯃꯇꯝꯁꯤ ꯅꯨꯄꯤꯁꯤꯡꯅ ꯆꯥꯎꯈꯠꯂꯛꯄꯒꯤ ꯍꯥꯏꯒꯗ꯭ꯔꯥ ꯀꯔꯤꯅꯣ? ꯍꯧꯖꯤꯛ ꯇꯥꯕ ꯅꯨꯡꯉꯥꯏꯇꯕꯁꯤꯡꯁꯨ ꯀꯔꯤꯅꯣ ꯑꯩꯈꯣꯏ ꯌꯥꯝ ꯇꯥꯕ ꯐꯪꯂꯦꯀꯣ ꯀꯔꯤꯅꯣ? ꯃꯁꯥꯒꯤ ꯀꯔꯤꯅꯣ ꯃꯤꯡ ꯆꯟꯅꯕ ꯂꯩꯇꯦ, ꯃꯃꯥ ꯃꯄꯥꯗꯤ ꯄꯩꯁꯥ ꯄꯤꯅꯤꯡꯉꯥꯏ ꯂꯩꯇꯦꯅ ꯃꯁꯥꯕꯨ ꯀꯔꯤꯅꯣ ꯂꯨꯄꯥ 10,000 ꯄꯤꯔꯒ ꯌꯣꯟꯊꯣꯛꯑꯦ ꯀꯥꯏꯅ ꯇꯧꯕ꯫ ꯀꯔꯤꯅꯣ ꯁꯣꯝꯗ ꯃꯤꯅꯤꯁꯇꯔꯒꯤ ꯃꯆꯥꯅꯨꯄꯤꯅ ꯑꯃꯨꯛ ꯌꯨꯝꯗꯒꯤ ꯑꯃꯨꯛ ꯊꯥꯗꯣꯛꯑꯒ ꯆꯠꯈ꯭ꯔꯦ ꯀꯥꯏꯅ ꯍꯥꯏꯕꯁꯦ ꯍꯦꯛ ꯇꯥꯕ ꯃꯇꯝꯗ ꯑꯩꯈꯣꯏꯅ ꯊꯃꯣꯏꯗ ꯀꯔꯤꯅꯣ ꯈꯪꯗꯕ ꯑꯃꯈꯛ, ꯑꯩꯈꯣꯏ ꯊꯨꯛ ꯂꯥꯎꯕ ꯑꯃꯈꯛ ꯐꯥꯎꯖꯕ ꯍꯥꯏꯇꯥꯔꯦ ꯃꯦꯗꯥꯝ꯫ ꯑꯗꯨꯕꯨ ꯀꯔꯤꯅꯣ ꯃꯤꯅꯤꯁꯇꯔꯒꯤ ꯃꯆꯥꯅꯨꯄꯤꯗꯨꯅ ꯀꯔꯤꯅꯣ ꯑꯗꯨꯛ ꯅꯨꯡꯉꯥꯏꯗ ꯃꯣꯟꯇꯦꯛ ꯃꯣꯟꯀꯥꯏꯗ ꯂꯩꯒꯦ ꯂꯩꯇꯗꯅ ꯀꯔꯤꯅꯣ ꯃꯌꯨꯝ ꯊꯥꯗꯣꯛꯑꯒ ꯆꯠꯈꯤ꯫ ꯃꯥꯒꯤ ꯕꯣꯗꯤꯒꯥꯔꯗ ꯄꯤꯕ ꯒꯥꯏꯗꯨ ꯂꯣꯏꯅ ꯀꯔꯤꯅꯣ ꯂꯪꯁꯦꯝꯃ ꯀꯔꯤꯅꯣ ꯕꯣꯗꯤꯒꯥꯔꯗꯅ ꯀꯣꯏꯇꯥꯟ ꯇꯥꯔ ꯃꯆꯥꯅꯨꯄꯤꯗꯨ ꯎꯔ ꯎꯪꯗꯅꯒ ꯇꯧꯗꯅ ꯂꯩ꯫ ꯀꯔꯤꯅꯣ ꯃꯣꯏꯅ ꯄꯤꯔꯛꯄ ꯄꯥꯎꯗꯨꯒꯤ ꯃꯇꯨꯡ ꯏꯟꯅꯗꯤ ꯅꯨꯄꯥꯗꯤ ꯈꯪꯅꯕ ꯀꯅꯥꯝꯇ ꯂꯩꯕꯗꯤ ꯎꯗꯦ ꯍꯥꯏ꯫ ꯑꯗꯨꯕꯨ ꯀꯔꯤꯅꯣ, ꯃꯥꯒ ꯅꯨꯄꯥ ꯃꯆꯥ ꯑꯃꯒ ꯀꯣꯏꯆꯠ ꯆꯠꯃꯤꯟꯅꯩ ꯍꯥꯏꯕ꯭ꯔꯥ ꯀꯔꯤꯅꯣ? ꯃꯥꯏ ꯃꯇꯥꯡꯁꯤꯕꯨ ꯍꯟꯗꯛꯁꯤ ꯀꯔꯤꯅꯣ, ꯅꯨꯄꯥ ꯊꯤꯕ ꯑꯣꯏꯅ ꯆꯠꯄ ꯑꯣꯏꯅ ꯊꯣꯛꯇꯣꯔꯤꯕ꯭ꯔꯥ ꯀꯔꯤꯅꯣ? ꯈꯪꯗꯦꯗ, ꯀꯔꯤ ꯍꯥꯏꯒꯗꯕꯅꯣ ꯈꯪꯗꯦꯗ, ꯃꯦꯗꯥꯝ꯫ ꯁꯥꯔ ꯍꯥꯏꯕꯤ, ꯃꯥꯒꯤꯁꯤ ꯑꯩꯈꯣꯏꯅ ꯍꯧꯖꯤꯛ ꯐꯥꯎꯒꯤꯗꯤ ꯍꯥꯏꯕ ꯉꯝꯗ꯭ꯔꯤ꯫ ꯑꯗꯨꯒ ꯁꯥꯔꯅ ꯍꯥꯏꯕꯤꯈꯤꯕ ꯋꯥꯐꯝꯗꯣ, ꯍꯧꯖꯤꯛ ꯁꯅꯥ ꯂꯩꯄꯥꯛ ꯃꯅꯤꯄꯨꯔꯗ ꯂꯩꯔꯤꯕ ꯅꯨꯄꯤ ꯃꯆꯥ ꯃꯌꯨꯝ ꯃꯀꯩ ꯄꯥꯟꯗ꯭ꯔꯤꯕ, ꯑꯗꯨꯒ ꯂꯩꯁꯥꯕꯤ ꯃꯄꯨꯡ ꯐꯥꯔꯕ, ꯃꯁꯥꯒꯤ ꯋꯥꯈꯜ ꯈꯟꯊꯕ ꯉꯝꯗꯕꯁꯤꯡꯅ ꯅꯨꯄꯤ ꯈꯨꯟꯅꯥꯏ ꯑꯁꯤꯕꯨ ꯆꯦꯟꯊꯒꯗꯕ ꯃꯑꯣꯡꯗ ꯊꯕꯛ ꯊꯧꯔꯝ ꯀꯌꯥꯃꯔꯨꯝ ꯇꯧꯈꯠꯂꯛꯂꯤ꯫ ꯑꯗꯨꯒ ꯃꯤꯅꯤꯁꯇꯔꯒꯤ ꯃꯆꯥꯅꯨꯄꯤꯅ ꯌꯨꯝ ꯊꯥꯗꯣꯛꯄꯁꯤꯗꯤ ꯑꯗꯨꯒꯨꯝꯕ ꯊꯕꯛꯇꯨꯒꯗꯤ ꯃꯔꯤ ꯂꯩꯅꯔꯝꯒꯗꯕꯗꯤ ꯃꯥꯟꯗꯦ꯫ ꯃꯤꯅꯤꯁꯇꯔꯒꯤ ꯃꯆꯥꯅꯨꯄꯤ ꯊꯣꯏꯗꯣꯛ ꯍꯦꯟꯗꯣꯛꯅ ꯃꯍꯩ ꯃꯁꯤꯡꯗ ꯊꯋꯥꯏ ꯌꯥꯎꯕꯤꯅꯤ꯫ ꯃꯍꯥꯛꯀꯤ ꯍꯟꯗꯛꯀꯤ ꯈꯣꯡꯆꯠꯁꯤ ꯑꯩꯅ ꯃꯨꯟꯅ ꯅꯩꯅꯕ ꯃꯇꯝꯗ, ꯃꯍꯥꯛ ꯈꯨꯡꯒꯪꯒꯤ ꯄꯨꯟꯁꯤꯕꯨ ꯈꯪꯅꯤꯡꯕ ꯃꯥꯜꯂꯤ꯫ ꯃꯍꯥꯛꯅ ꯊꯑꯣꯏꯅ ꯕꯣꯗꯤꯒꯥꯔꯗ ꯄꯨꯗꯕꯒꯤ ꯃꯔꯝꯁꯤ ꯑꯗꯨ ꯅꯠꯇ꯭ꯔꯕꯗꯤ ꯑꯇꯣꯞꯄ ꯂꯩꯇꯦ꯫ ꯕꯣꯗꯤꯒꯥꯔꯗ ꯄꯨꯗꯨꯅ ꯆꯠꯂꯕꯗꯤ ꯈꯨꯡꯒꯪꯒꯤ ꯃꯤꯌꯥꯝꯅ ꯃꯍꯥꯛꯄꯨ ꯁꯣꯏꯗꯅꯃꯛꯀꯤ ꯑꯆꯧ ꯑꯁꯥꯡ ꯑꯃꯒꯤ ꯃꯆꯥꯅꯤ ꯍꯥꯏꯗꯨꯅ ꯁꯣꯏꯗꯅ ꯈꯪꯈꯤꯕ ꯌꯥꯏ꯫ ꯃꯗꯨꯅ ꯃꯍꯥꯛꯅ ꯆꯠꯂꯤꯕ ꯄꯥꯟꯗꯝ ꯅꯠꯇ꯭ꯔꯒ ꯃꯤꯁꯟ ꯑꯃ, ꯃꯗꯨꯗ ꯃꯥꯏ ꯄꯥꯛꯂꯣꯏ ꯍꯥꯏꯅ ꯈꯟꯕ ꯑꯣꯏꯔꯝꯕꯁꯨ ꯌꯥꯏ꯫ ꯃꯗꯨ ꯅꯠꯇ꯭ꯔꯒꯅ ꯃꯤꯅꯤꯁꯇꯔꯒꯤ ꯃꯆꯥꯅꯨꯄꯤꯅꯤ ꯍꯥꯏꯅ ꯈꯪꯈ꯭ꯔꯕꯗꯤ, ꯃꯤꯅꯤꯁꯇꯔꯕꯨ ꯅꯨꯡꯁꯤꯗꯕ, ꯃꯤꯅꯤꯁꯇꯔꯒꯤ ꯃꯊꯛꯇ ꯄꯦꯟꯗꯕ ꯂꯩꯕꯁꯤꯡꯅ ꯃꯆꯥꯅꯨꯄꯤꯗ ꯀꯅꯥꯅ ꯈꯪꯅꯤ, ꯑꯦꯇꯦꯛ ꯇꯧꯔꯛꯄꯁꯨ ꯌꯥꯏ꯫ ꯅꯠꯇ꯭ꯔꯒꯅ ꯃꯇꯝꯁꯨ ꯐꯠꯇꯦꯗꯅ꯫ ꯃꯈꯣꯏꯒꯤ ꯏꯃꯨꯡ ꯃꯅꯨꯡꯗꯁꯨ ꯃꯇꯝ ꯈꯔꯒꯤ ꯃꯃꯥꯡꯗ ꯗꯤꯃꯥꯟ ꯇꯧꯕꯗꯒꯤ ꯕꯣꯝ ꯄꯣꯈꯥꯏꯈꯤꯕ, ꯑꯗꯨꯒ ꯀꯤꯍꯟ ꯈꯪꯍꯟꯈꯤꯕ ꯀꯌꯥꯝ ꯂꯩꯈ꯭ꯔꯦ꯫ ꯃꯁꯛ ꯈꯪꯗꯕ ꯀꯣꯜ ꯇꯧꯔꯛꯄꯁꯤꯡ ꯑꯗꯨꯒꯤ ꯃꯈꯣꯏꯒꯤ ꯀꯣꯜ, ꯑꯗꯨꯒ ꯇꯦ, ꯁꯤꯗꯩꯗ ꯈꯔ ꯂꯩ꯫ ꯑꯗꯨꯒ ꯍꯥꯏꯔꯤꯕ ꯅꯝꯕꯔꯁꯤꯡ ꯑꯁꯦ ꯉꯥꯏꯍꯥꯛ ꯂꯩꯇ ꯉꯥꯏꯍꯥꯛ ꯂꯩꯇ ꯅꯝꯕꯔꯁꯤꯡ ꯑꯁꯤ ꯁꯤꯜꯂꯤ꯫ ꯑꯗꯨꯒ ꯑꯀꯣꯟꯕꯗ ꯃꯈꯣꯏꯒꯤ ꯕꯣꯗꯤꯒꯥꯔꯗꯅ ꯃꯤꯑꯣꯏ ꯑꯅꯤ ꯐꯥꯔꯦ ꯍꯥꯏꯕꯗꯨ ꯑꯩꯈꯣꯏꯒꯤ ꯀꯁꯇꯗꯤꯗ ꯁꯣꯏꯗꯅ ꯌꯧꯔꯛꯂꯅꯤ꯫ ꯃꯤꯑꯣꯏ ꯑꯅꯤꯗꯨꯒꯤ ꯃꯆꯤꯟ ꯍꯪꯂꯕꯗꯤ ꯃꯍꯥꯛꯅ ꯌꯨꯝ ꯊꯥꯗꯣꯛꯇꯨꯅ ꯆꯠꯂꯤꯕꯁꯤꯒ ꯃꯔꯤ ꯂꯩꯅꯕ꯭ꯔꯥ, ꯅꯠꯇ꯭ꯔꯒ ꯃꯤꯅꯤꯁꯇꯔ ꯃꯁꯥꯃꯛꯇ ꯑꯦꯇꯦꯛ ꯇꯧꯈꯤꯕ, ꯅꯣꯡꯃꯩꯅ ꯀꯥꯞꯁꯤꯟꯈꯤꯕꯒ ꯃꯔꯤ ꯂꯩꯅꯩ ꯍꯥꯏꯗꯨꯅ ꯃꯈꯣꯏꯒꯤ ꯕꯣꯗꯤꯒꯥꯔꯗꯅꯗꯤ ꯍꯥꯏꯔꯤ꯫ ꯑꯗꯨꯒ ꯁꯦꯜ ꯑꯣꯏꯅ ꯂꯨꯄꯥ 30,000 ꯑꯃꯁꯨ ꯂꯝꯕꯤꯗ ꯊꯦꯡꯅꯕ ꯑꯍꯜ ꯑꯃꯗꯒꯤ ꯃꯈꯣꯏꯅ ꯂꯥꯛꯂꯛꯄꯅꯤ ꯍꯥꯏꯕ ꯋꯥꯐꯝ ꯑꯃꯁꯨ ꯂꯩ꯫ ꯑꯃ ꯑꯣꯏꯔꯦ, ꯑꯃ ꯑꯣꯏꯔꯦ, ꯃꯈꯣꯏ ꯈꯨꯡꯒꯪ ꯑꯗꯨꯗꯒꯤꯗꯤ ꯃꯈꯣꯏ ꯊꯣꯛꯄ ꯍꯧꯈ꯭ꯔꯦ꯫ ꯇꯁꯦꯡꯅ ꯕꯣꯗꯤꯒꯥꯔꯗ ꯑꯣꯏꯔꯤꯕ ꯀꯥꯡꯕꯨ ꯑꯗꯨꯅ ꯃꯈꯣꯏꯒꯤ ꯃꯇꯨꯡ ꯏꯟꯅꯔꯛꯄꯅꯤ꯫ ꯑꯗꯨꯕꯨ ꯃꯈꯣꯏꯅ ꯂꯝꯕꯤꯗ ꯒꯥꯔꯤ ꯑꯆꯧꯕꯅ ꯊꯧꯕ ꯌꯥꯗꯕ ꯃꯐꯝꯁꯤꯡꯗ ꯒꯥꯔꯤ ꯃꯆꯥꯅ ꯂꯩꯔꯛ ꯈꯨꯜꯂꯛ ꯐꯥꯎꯔ ꯐꯥꯎꯔ ꯆꯠꯈꯤꯕꯗꯒꯤ ꯃꯈꯣꯏꯒ ꯂꯝꯍꯥꯡꯅꯗꯨꯅ ꯍꯧꯖꯤꯛ ꯂꯩꯔꯤ꯫ ꯃꯈꯣꯏꯒ ꯑꯩꯈꯣꯏꯒꯁꯨ ꯄꯥꯎ ꯐꯥꯎꯅꯔꯤ꯫ ꯑꯗꯨꯒ ꯃꯈꯣꯏꯅ ꯂꯥꯛꯄ ꯌꯥꯕ ꯂꯝꯕꯤꯁꯤꯡꯗ ꯑꯩꯈꯣꯏꯅ ꯃꯈꯣꯏꯕꯨ ꯊꯠꯂꯒ ꯁꯣꯏꯗꯅ ꯃꯈꯣꯏ ꯐꯥꯅꯅꯕ ꯍꯣꯠꯅꯒꯗꯕꯅꯤ꯫ ꯀꯔꯤꯅꯣ? ꯃꯦꯗꯥꯝ, ꯑꯗꯨꯕꯨꯗꯤ ꯐꯥꯕꯕꯨꯗꯤ ꯐꯥꯔꯅꯤ, ꯑꯗꯨ ꯀꯔꯤꯅꯣ ꯅꯨꯄꯤ ꯃꯆꯥꯗꯨꯒ ꯀꯔꯤꯅꯣ ꯅꯨꯄꯥ ꯃꯆꯥ ꯑꯃꯒ ꯆꯠꯃꯤꯟꯅꯩ ꯍꯥꯏꯔꯤꯗꯨꯅ ꯀꯔꯤꯅꯣ? ꯑꯗꯨꯅ ꯑꯃꯨꯛ ꯀꯅꯥ ꯑꯣꯏꯗꯣꯔꯣꯅꯦ, ꯃꯦꯗꯥꯝ? ꯁꯔꯥꯏꯕꯤ, ꯁꯣꯏꯗꯅꯃꯛꯀꯤ ꯑꯩꯈꯣꯏꯅ ꯐꯥꯔꯕꯗꯤ ꯀꯅꯥꯅꯣ ꯍꯥꯏꯕ ꯈꯪꯂꯅꯤ꯫ ꯑꯩꯈꯣꯏ ꯃꯐꯝ ꯑꯁꯤꯗ ꯃꯇꯝ ꯃꯥꯡꯍꯜꯂꯒꯨꯝꯁꯤ꯫ ꯑꯗꯨꯒ ꯑꯩꯈꯣꯏ ꯃꯐꯝ ꯈꯨꯗꯤꯡꯃꯛꯇ ꯆꯞ ꯃꯥꯟꯅꯅ ꯃꯐꯝ ꯑꯃꯗ ꯂꯩꯕꯗꯤ ꯌꯥꯔꯔꯣꯏ꯫ ꯃꯈꯣꯏꯅ ꯂꯥꯛꯄ ꯌꯥꯏ ꯍꯥꯏꯅ ꯊꯥꯖꯅꯔꯤꯕ ꯃꯐꯝ ꯑꯁꯤꯗ ꯑꯩꯈꯣꯏ ꯇꯣꯉꯥꯟ ꯇꯣꯉꯥꯟꯅ ꯈꯥꯏꯗꯣꯛꯅꯔꯗꯨꯅ ꯂꯩꯔꯁꯤ꯫ ꯄꯨꯂꯤꯁ ꯑꯥꯎꯠꯄꯣꯁꯠꯁꯤꯡꯒꯤ ꯃꯃꯥꯡꯗꯗꯤ ꯃꯈꯣꯏ ꯁꯣꯏꯗꯅ ꯂꯥꯛꯀꯅꯤ ꯍꯥꯏꯕ ꯊꯥꯖꯗ꯭ꯔꯦ꯫ ꯃꯐꯝ ꯑꯗꯨꯗ ꯆꯦꯛ ꯇꯧꯔꯦ ꯍꯥꯏꯕ ꯁꯣꯏꯗꯅ ꯈꯪꯈ꯭ꯔꯕꯅꯤꯅ, ꯂꯩꯔꯛ ꯈꯨꯜꯂꯛꯁꯤꯡꯗ ꯐꯥꯎ ꯐꯥꯎꯗꯨꯅ ꯃꯈꯣꯏ ꯁꯣꯏꯗꯅꯃꯛꯀꯤ ꯂꯥꯛꯀꯅꯤ꯫ ꯃꯗꯨꯒꯤ ꯇꯥꯟꯖꯥꯗꯨ ꯂꯧꯔꯒ ꯑꯩꯈꯣꯏꯅ ꯃꯈꯣꯏꯕꯨ ꯐꯥꯖꯤꯟꯕ, ꯑꯗꯨꯒ ꯃꯃꯥ ꯃꯄꯥꯗ ꯁꯤꯟꯅꯕ꯫ ꯀꯔꯤꯅꯣ? ꯃꯤꯅꯤꯁꯇꯔꯒꯤ ꯃꯆꯥꯅꯨꯄꯤꯅꯤꯅ ꯃꯥꯗꯤ ꯀꯔꯤꯅꯣ ꯄꯨꯂꯤꯁ ꯗꯤꯄꯥꯔꯠꯃꯦꯟꯠꯀꯤ ꯐꯣꯔꯁ ꯃꯌꯥꯝꯁꯦ ꯁꯤꯖꯤꯟꯅꯗꯨꯅ ꯂꯣꯏꯅ ꯀꯔꯤꯅꯣ ꯂꯣꯏꯅ ꯁꯤꯖꯤꯟꯅꯗꯣꯔꯤꯕꯅꯤ꯫ ꯃꯦꯗꯥꯝ, ꯀꯔꯤꯅꯣ ꯂꯥꯏꯔꯕ ꯀꯅꯥꯒꯨꯝꯕ ꯂꯩꯁꯥꯕꯤ ꯑꯃ ꯁꯨꯃꯥꯏꯅ ꯇꯧꯕ ꯃꯇꯝꯗꯗꯤ ꯀꯔꯤꯅꯣ ꯄꯨꯂꯤꯁ ꯃꯌꯥꯝꯅ ꯁꯨꯃꯥꯏꯅ ꯇꯧꯕꯁꯦ ꯏꯇꯧ ꯇꯧꯏꯒ ꯇꯧꯗꯦ ꯀꯥꯏꯅ ꯀꯔꯤꯅꯣ ꯑꯁ ꯄꯣꯁꯇ ꯃꯌꯥꯝ ꯏꯔꯛꯀꯗꯕ ꯈꯣꯠꯀꯗꯕ ꯃꯌꯥꯝꯁꯤꯅ꯫ ꯁꯥꯔ, ꯄꯨꯝꯅꯃꯛ ꯊꯦꯡꯅꯕ ꯇꯥꯕꯅꯤ꯫ ꯃꯤꯅꯤꯁꯇꯔꯒꯤ ꯃꯆꯥ ꯍꯥꯏꯕ ꯂꯩꯇꯦ, ꯑꯗꯨꯒ ꯃꯤꯆꯝ ꯑꯃꯒꯤ ꯃꯆꯥ ꯍꯥꯏꯕ ꯂꯩꯇꯦ꯫ ꯑꯩꯈꯣꯏ ꯆꯞ ꯃꯥꯟꯅꯅ ꯌꯦꯡꯒꯗꯕꯅꯤ꯫ ꯑꯗꯨꯕꯨ ꯍꯣꯏ, ꯈꯦꯠꯅꯕ ꯈꯔꯗꯤ ꯍꯟꯗꯛꯀꯤ ꯃꯇꯥꯡꯁꯤꯗꯁꯨ ꯑꯗꯨꯝ ꯈꯪꯉꯤ꯫ ꯑꯗꯨꯕꯨ ꯍꯟꯗꯛꯀꯤꯁꯦ ꯃꯤꯅꯤꯁꯇꯔ ꯑꯃꯒꯤ ꯃꯆꯥꯗ ꯊꯣꯛꯄꯅꯤ꯫ ꯃꯤꯅꯤꯁꯇꯔ ꯑꯃꯒꯤ ꯃꯆꯥꯗ ꯊꯣꯛꯄ ꯐꯥꯎꯕꯗ ꯑꯩꯈꯣꯏꯅ ꯃꯈꯣꯏꯕꯨ ꯌꯥꯝꯅ ꯌꯥꯡꯅ ꯔꯦꯁꯀ꯭ꯌꯨ ꯇꯧꯕ ꯉꯝꯗꯕꯁꯦ, ꯃꯁꯤ ꯑꯩꯈꯣꯏꯒꯤꯁꯨ ꯑꯁꯣꯟꯕꯅꯤ ꯍꯥꯏꯕ ꯇꯥꯔꯦ꯫ ꯑꯃ ꯑꯣꯏꯔꯦ, ꯑꯃ ꯑꯣꯏꯔꯦ, ꯅꯨꯄꯤ ꯃꯆꯥꯗꯨ ꯀꯟꯗꯨꯅ ꯃꯃꯥ ꯃꯄꯥꯗ ꯁꯤꯟꯅꯕ ꯍꯥꯏꯕꯁꯦ ꯑꯩꯈꯣꯏꯒꯤ ꯊꯧꯗꯥꯡ ꯑꯣꯏꯅ ꯌꯥꯃꯤꯟꯅꯔꯁꯤ, ꯁꯥꯔ ꯑꯥꯏꯕꯤ꯫ ꯀꯔꯤꯅꯣ ꯑꯗꯨꯕꯨꯗꯤ ꯔꯦꯗꯤ ꯇꯧꯗꯨꯅ ꯂꯩꯖꯔꯕꯅꯤ꯫ ꯀꯔꯤꯅꯣ ꯁꯥꯔ, ꯇꯦꯛ ꯆꯞ ꯌꯨꯡ ꯂꯩꯕꯤꯔꯨꯗꯨ ꯀꯔꯤ ꯋꯥꯈꯜ ꯈꯟꯕꯤꯔꯨꯅꯣ ꯁꯥꯔ? ꯑꯁ, ꯀꯔꯤꯅꯣ ꯃꯁꯤ? ꯁꯥꯔ ꯂꯤꯂꯥ ꯄꯥꯔꯇꯤꯁꯤꯅ ꯀꯔꯤꯅꯣ? ꯑꯁ, ꯁꯥꯔ, ꯀꯔꯤꯅꯣ ꯉꯥꯏꯍꯥꯛꯇꯪ ꯁ꯭ꯋꯥꯏꯗ ꯑꯗꯨꯝ ꯉꯥꯏꯍꯥꯛꯇꯪ ꯋꯥꯔꯤ꯫ ꯀꯔꯤꯅꯣ ꯈꯪꯃꯩ? ꯀꯔꯤ ꯇꯧꯔꯒꯦꯅꯦ? ꯑꯁ, ꯁꯥꯔ, ꯃꯦꯗꯥꯝꯒ ꯁꯥꯔꯒ ꯋꯥꯔꯤ ꯑꯃꯇꯪ ꯁꯥꯟꯅꯒꯦꯅ ꯍꯥꯏ꯫ ꯀꯔꯤꯅꯣ ꯍꯦ? ꯑꯩꯈꯣꯏ ꯃꯌꯥꯝ ꯇꯥꯕ ꯌꯥꯕ ꯋꯥꯔꯤ ꯁꯥꯟꯅꯕꯅ ꯐꯠꯇ꯭ꯔꯅꯦ? ꯀꯔꯤꯅꯣ ꯂꯅꯥꯏ ꯑꯣꯏꯕ ꯋꯥꯐꯝꯗꯤ ꯀꯣꯟꯅ ꯀꯔꯤꯅꯣ ꯐꯣꯟꯗꯔ ꯀꯔꯤꯗꯅꯣ ꯋꯥꯔꯤ ꯋꯥꯇꯥꯏꯗꯨ ꯁꯥꯟꯅꯕꯅ ꯆꯨꯝꯃꯣꯏꯗ꯭ꯔꯅ ꯍꯦꯛ ꯈꯪꯃꯩ ꯇꯠ? ꯁꯥꯔ, ꯀꯔꯤꯅꯣ ꯁ꯭ꯋꯥꯏꯗ ꯉꯥꯏꯍꯥꯛꯇꯪ ꯁꯥꯟꯅꯁꯤ ꯀꯩꯗꯧꯒꯦ? ꯑꯩ, ꯖꯣꯏꯀꯨꯃꯥꯔ, ꯁꯥꯔ, ꯖꯣꯏꯀꯨꯃꯥꯔ ꯂꯥꯎꯅ ꯍꯦ, ꯁꯥꯔ꯫ ꯇꯦꯍꯦ, ꯑꯗꯨꯗꯤ ꯇꯦꯍꯦꯅ ꯂꯣꯏꯅ ꯁꯤꯟꯗꯣꯛꯄꯤꯔꯣ꯫ ꯀꯔꯝ ꯀꯔꯝꯕ ꯃꯥꯏꯀꯩꯗ ꯂꯩꯔꯒ ꯐꯒꯅꯤ ꯍꯥꯏꯕꯗꯨ ꯇꯦꯍꯦꯅ꯫ ꯇꯝꯐꯥ, ꯑꯩꯈꯣꯏ ꯄꯨꯝꯅꯃꯛ ꯃꯐꯝ ꯑꯃꯗ ꯄꯨꯂꯞ ꯂꯩꯕꯗꯤ ꯀꯥꯟꯅꯗꯧ ꯃꯥꯟꯗꯦ꯫ ꯇꯣꯉꯥꯟ ꯇꯣꯉꯥꯟꯕ ꯂꯝꯕꯤ ꯃꯆꯥ ꯐꯥꯎꯒꯠꯂꯛꯄ ꯌꯥꯕ, ꯑꯗꯨꯒ ꯑꯃꯒ ꯑꯃꯒ ꯔꯤꯡ ꯔꯣꯗ ꯆꯠꯅꯔꯤꯕ ꯂꯝꯕꯤꯁꯤꯡ ꯑꯁꯤꯗ ꯇꯣꯉꯥꯟ ꯇꯣꯉꯥꯟꯅ ꯈꯥꯏꯗꯣꯛꯅꯔꯒ ꯂꯩꯕꯅ ꯐꯒꯗꯕ ꯃꯥꯜꯂꯤ꯫ ꯃꯈꯣꯏ ꯕꯥꯏꯛ ꯑꯃꯗ ꯆꯠꯂꯦ ꯍꯥꯏꯕꯅꯤꯅ, ꯕꯥꯏꯛ ꯑꯃꯗ ꯂꯥꯛꯄ ꯍꯥꯏꯕꯗꯤ ꯅꯨꯄꯤ ꯑꯃꯒ ꯅꯨꯄꯥ ꯑꯃꯒ ꯕꯥꯏꯛꯇ ꯂꯥꯛꯂꯒꯗꯤ ꯃꯗꯨ ꯆꯦꯛ ꯇꯧꯗꯨꯅ ꯑꯩꯈꯣꯏ ꯃꯈꯣꯏꯕꯨ ꯋꯥꯍꯪ ꯄꯥꯎꯍꯪꯕ, ꯑꯗꯨꯒ ꯃꯈꯣꯏꯒꯤ ꯐꯣꯇꯣꯒ꯭ꯔꯥꯐꯁꯨ ꯑꯩꯈꯣꯏꯗ ꯂꯣꯏꯅ ꯂꯩꯔꯕꯅꯤꯅ꯫ ꯇꯦ, ꯇꯦ ꯍꯥꯏꯅ ꯐꯅꯕꯗꯨ ꯁꯤꯟꯕꯤꯔꯣ꯫ ꯑꯗꯨꯒ ꯇꯦ, ꯏꯃꯨꯡ ꯃꯅꯨꯡꯗꯣ ꯍꯧꯖꯤꯛ ꯍꯧꯖꯤꯛꯁꯨ ꯑꯆꯧꯕ ꯁꯦꯟꯐꯝꯒꯤ ꯗꯤꯃꯥꯟ ꯇꯧꯗꯨꯅ ꯂꯩꯔꯤꯕꯅꯤꯅ ꯃꯈꯣꯏ ꯈꯔ ꯆꯦꯛꯁꯤꯟꯕꯅ ꯐꯕ꯭ꯔꯥꯗꯤ ꯈꯜꯂꯤ꯫ ꯃꯈꯣꯏꯒꯤ ꯃꯤ ꯑꯍꯨꯝ ꯐꯥꯈ꯭ꯔꯕꯁꯨ ꯃꯈꯣꯏꯒꯤ ꯈꯣꯡꯂꯣꯏ ꯈꯔꯗꯤ ꯁꯣꯏꯗꯅ ꯂꯩꯔꯝꯒꯅꯤ ꯈꯜꯂꯤ꯫ ꯃꯈꯣꯏꯒꯤ ꯈꯣꯡꯂꯣꯏꯁꯤꯡ ꯑꯗꯨ ꯊꯥꯗꯣꯛꯅꯅꯕꯒꯤ ꯅꯠꯇ꯭ꯔꯒ ꯑꯆꯧꯕ ꯁꯦꯟꯐꯝ ꯑꯃ, ꯍꯥꯏꯕꯗꯤ ꯃꯈꯣꯏꯒꯤ ꯃꯤ ꯐꯥꯈ꯭ꯔꯕꯅꯤꯅ ꯃꯈꯣꯏꯗꯤ ꯌꯥꯝꯅ ꯈꯣꯏꯔꯥꯡ ꯈꯣꯏꯁꯥꯎꯅꯒꯗꯕ ꯃꯥꯜꯂꯤ꯫ ꯃꯗꯨꯅ ꯅꯨꯄꯤ ꯃꯆꯥꯗꯨꯕꯨ ꯐꯥꯖꯤꯟ ꯄꯨꯟꯁꯤꯜꯂꯛꯀꯗ꯭ꯔꯥ, ꯅꯠꯇ꯭ꯔꯒꯅ ꯃꯈꯣꯏꯅ ꯈꯨꯠ ꯊꯥꯔꯛꯀꯗ꯭ꯔꯥ? ꯈꯨꯠ ꯊꯥꯔꯛꯂꯕꯗꯤ ꯅꯨꯄꯤ ꯃꯆꯥꯗꯨꯒꯤ ꯄꯨꯟꯁꯤꯗꯨ꯫ ꯑꯆꯨꯝꯕꯅꯤ ꯇꯝꯐꯥ, ꯍꯧꯖꯤꯛ ꯌꯥꯝꯅ ꯂꯨꯕ ꯐꯤꯕꯝ ꯑꯃꯗꯅꯤ꯫ ꯃꯈꯣꯏꯅ ꯐꯥꯏ ꯍꯥꯏꯔꯤꯕꯗꯨ ꯏꯃꯨꯡ ꯑꯗꯨꯗ ꯗꯤꯃꯥꯟ ꯇꯧꯕ ꯑꯃꯗꯤ ꯕꯣꯝ ꯂꯪꯁꯤꯜꯂꯝꯕ, ꯑꯗꯨꯒ ꯃꯤꯅꯤꯁꯇꯔꯗꯁꯨ ꯅꯣꯡꯃꯩꯅ ꯀꯥꯞꯄꯦ ꯍꯥꯏꯕꯗꯨꯅꯤ ꯍꯥꯏꯔꯤ꯫ ꯑꯗꯨ ꯑꯣꯏꯇꯥꯔꯒꯗꯤ ꯃꯈꯣꯏꯒꯤ ꯂꯨꯆꯤꯡꯕ ꯃꯗꯨ ꯄꯨꯝꯅꯃꯛꯁꯤꯡ ꯑꯗꯨ ꯄꯥꯎꯗꯨ ꯂꯣꯏꯅ ꯈꯪꯂꯝꯂꯒꯅꯤ꯫ ꯑꯗꯨꯒ ꯑꯩꯈꯣꯏꯅ ꯊꯤꯔꯤꯕꯁꯤ ꯃꯈꯣꯏꯅ ꯍꯥꯟꯅ ꯐꯪꯈꯤꯕ ꯇꯥꯔꯒꯗꯤ ꯈꯨꯗꯣꯡꯊꯤꯕ ꯍꯥꯏꯕꯗꯨ ꯑꯣꯏꯒꯗꯧꯔꯤꯕꯅꯤ꯫ ꯇꯦ, ꯑꯗꯨꯗꯤ ꯑꯩꯈꯣꯏ ꯃꯥꯏꯀꯩ ꯃꯥꯏꯀꯩ ꯈꯥꯏꯗꯣꯛꯅꯔꯒ꯫ ꯐꯔꯦ ꯇꯝꯐꯥ꯫ ꯀꯔꯤꯅꯣ ꯁꯥꯔ? ꯃꯥꯏꯀꯩ ꯃꯥꯏꯀꯩ ꯈꯥꯏꯗꯣꯛꯅꯔꯁꯨ, ꯃꯌꯥꯝ ꯈꯥꯏꯗꯣꯛꯅꯔꯁꯨ, ꯃꯦꯗꯥꯝ ꯇꯝꯐꯥꯒ ꯁꯥꯔꯒ ꯑꯩꯈꯣꯏꯒꯗꯤ ꯄꯨꯟꯅ ꯑꯗꯨꯝ ꯂꯝꯈꯥꯏ ꯑꯃꯗ ꯂꯩꯃꯤꯟꯅꯔꯁꯨ ꯌꯥꯕꯗꯨꯕꯨ꯫ ꯀꯥꯎꯃꯩ꯫ ꯁꯥꯔ, ꯀꯔꯤꯅꯣ ꯃꯌꯥꯝ ꯄꯨꯝꯅꯃꯛꯁꯦ ꯑꯗꯨꯝ ꯅꯥꯀꯟ ꯅꯥꯀꯟꯗ ꯀꯔꯤꯅꯣ? ꯁꯥꯔ ꯂꯤꯂꯥ ꯄꯥꯔꯇꯤꯅ ꯀꯔꯤꯅꯣ ꯃꯥ ꯁꯣꯝ ꯅꯥꯀꯟꯒꯤ ꯀꯛꯆꯤꯡ ꯂꯣꯝꯗꯒꯤ ꯍꯥꯏꯒꯠꯂꯛꯄꯗ ꯑꯗꯨꯝ ꯂꯩꯖꯔꯅꯤ꯫ ꯀꯔꯤꯅꯣ ꯁꯣꯝ ꯅꯥꯀꯟꯒꯤ ꯂꯥꯛꯏꯕ ꯁꯥꯔ ꯍꯣꯏ, ꯁꯣꯝ ꯅꯥꯀꯟꯒꯤ ꯂꯥꯛꯏꯁꯤꯡ ꯑꯁꯤꯅ ꯃꯈꯣꯏꯅ ꯁꯣꯝ ꯅꯥꯀꯟꯒꯤ ꯑꯃꯨꯛ ꯋꯥꯒꯥꯏꯔꯣꯝꯗ ꯑꯃꯨꯛ ꯂꯩꯍꯜꯂ ꯂꯣꯏꯔꯦ ꯁꯥꯔ꯫ ꯑꯗꯒꯤ ꯁꯤꯅ ꯁꯣꯝ ꯇꯦꯛꯆꯝꯂꯣꯝ ꯁꯥꯏꯗꯇ ꯂꯩꯔ ꯂꯣꯏꯔꯦ, ꯕꯐꯦꯂꯣ ꯐꯥꯔꯝꯗꯒꯤ ꯐꯥꯎꯒꯠꯂꯛꯇꯅꯕ꯫ ꯑꯗꯨꯒ ꯁꯥꯔ ꯁꯣꯝꯒꯤ ꯀꯥꯡꯕꯨꯁꯤꯅ ꯇꯦꯟꯊꯥꯔꯣꯝꯗ ꯑꯃꯨꯛ ꯂꯩꯍꯜꯂ ꯂꯣꯏꯔꯦ꯫ ꯇꯦꯟꯊꯥꯗꯒꯤꯁꯨ ꯑꯃꯨꯛ ꯁꯣꯝꯗ ꯈꯥꯡꯉꯕꯣꯛ ꯋꯥꯡꯕꯟ ꯐꯥꯎꯔꯒ ꯑꯃꯨꯛꯁꯨ ꯂꯥꯛꯄ ꯌꯥꯕꯒꯤ ꯂꯝꯕꯤ ꯑꯃꯁꯨ ꯂꯩꯕꯅꯤꯅ꯫ ꯑꯗꯨꯒ ꯁꯥꯔ ꯁꯤꯅ ꯀꯥꯡꯕꯨ ꯑꯃꯅ ꯑꯊꯣꯛꯄꯝꯒꯤ ꯁꯤꯗ ꯑꯃꯨꯛ ꯂꯩꯔ ꯂꯣꯏꯔꯦ꯫ ꯈꯥꯡꯉꯕꯣꯛꯇꯒꯤ ꯑꯊꯣꯛꯄꯝ ꯁꯣꯝ ꯅꯥꯀꯟꯗ ꯂꯥꯛꯄꯗꯨꯒꯤ ꯑꯃꯨꯛ ꯂꯝꯕꯤꯗꯨꯗ ꯑꯃꯨꯛ ꯂꯩꯍꯜꯂꯒ ꯁꯥꯔ꯫ ꯑꯗꯨꯒ ꯁꯥꯔ ꯁꯣꯝ ꯅꯥꯀꯟꯗꯅ ꯑꯃꯨꯛ ꯍꯩꯔꯣꯛꯂꯣꯝꯗꯒꯤ ꯃꯊꯪ ꯃꯊꯪ ꯑꯃꯨꯛ ꯐꯥꯎꯔꯒ ꯋꯥꯡꯕꯟ ꯑꯗꯨꯒ ꯆꯔꯥꯡꯄꯥꯠ ꯇꯥꯔꯒ ꯀꯔꯤꯅꯣ ꯁꯣꯝꯗ ꯄꯦꯆꯤꯔꯣꯝꯗ ꯑꯃꯨꯛ ꯆꯠꯈꯤꯕ ꯌꯥꯕꯒꯤ ꯂꯝꯕꯤꯁꯨ ꯑꯃꯨꯛ ꯂꯩꯔꯦ ꯁꯥꯔ꯫ ꯑꯗꯨꯗ ꯅꯠꯇꯦ ꯁꯥꯔ, ꯑꯗꯨꯗꯒꯤꯗꯤ ꯑꯃꯨꯛ ꯄꯦꯆꯤꯔꯣꯝꯗꯒꯤ ꯂꯥꯛꯑꯒ ꯌꯥꯏꯔꯤꯄꯣꯛ ꯇꯥꯔꯒ ꯀꯔꯤꯅꯣ, ꯑꯗꯒꯤ ꯑꯁ ꯀꯔꯤꯅꯣ ꯉꯥꯔꯤꯌꯥꯟꯂꯣꯝꯗ ꯑꯗꯨꯝ ꯃꯊꯪ ꯃꯊꯪ ꯆꯠꯈ꯭ꯔ ꯏꯝꯐꯥꯜꯂꯣꯝꯗ ꯑꯃꯨꯛ ꯇꯥꯈ꯭ꯔꯗꯤ ꯁꯥꯔ ꯀꯣꯏꯔꯒ ꯑꯃꯨꯛ꯫ ꯒꯥꯡꯃꯩ, ꯆꯨꯝꯃꯤ꯫ ꯇꯣꯉꯥꯟ ꯇꯣꯉꯥꯟꯕ ꯃꯐꯝꯁꯤꯡ ꯑꯁꯤꯗ ꯑꯩꯈꯣꯏ ꯁꯤꯟꯊꯣꯛꯅꯔꯒ ꯂꯩꯕꯒꯤ ꯃꯊꯧ ꯇꯥꯔꯤ꯫ ꯑꯗꯨꯕꯨ ꯄꯨꯂꯤꯁ ꯑꯥꯎꯠꯄꯣꯁꯠ ꯂꯩꯔꯤꯕ ꯃꯐꯝꯁꯤꯡ ꯑꯁꯤꯗ ꯕꯦꯔꯤꯀꯦꯗ ꯊꯥꯡꯗꯣꯛ ꯊꯥꯡꯗꯣꯛꯇꯨꯅ ꯆꯦꯛ ꯇꯧ ꯍꯥꯏꯕꯒꯤ ꯑꯣꯔꯗꯔꯁꯨ ꯂꯩꯔꯕꯅꯤ꯫ ꯑꯁ, ꯁꯣꯏꯗ꯭ꯔꯦ, ꯁꯣꯏꯗ꯭ꯔꯦ꯫ ꯑꯗꯨꯗꯤ ꯁꯥꯔ, ꯄꯨꯂꯤꯁ ꯑꯥꯎꯠꯄꯣꯁꯠ ꯂꯩꯕ ꯃꯐꯝꯁꯤꯡꯗ ꯑꯗꯨꯝ ꯂꯣꯏꯅ ꯆꯦꯛ ꯇꯧꯔꯗꯤ, ꯑꯁ, ꯃꯈꯣꯏꯗꯤ ꯄꯦꯆꯤꯔꯣꯝꯗꯒꯤ ꯆꯠꯂꯒ ꯎꯈꯣꯡꯁꯥꯡꯂꯣꯝꯗꯒꯤ ꯀꯔꯤꯅꯣ ꯃꯊꯪ ꯃꯊꯪ ꯑꯃꯨꯛ, ꯑꯁ, ꯑꯗꯒꯤꯗꯤ ꯑꯃꯨꯛ ꯁꯦꯛꯃꯥꯏ ꯇꯥꯔꯒ ꯁꯩꯈꯣꯡ ꯇꯥꯔꯒ, ꯑꯗꯩꯗꯤ ꯀꯔꯤꯅꯣ ꯃꯊꯪ ꯃꯊꯪ ꯆꯠꯈ꯭ꯔꯒ ꯀꯁꯣꯡ ꯈꯨꯂꯦꯟ ꯐꯥꯎꯔꯒ ꯑꯗꯨꯝꯅꯦ ꯑꯥꯗ ꯕ꯭ꯔꯍ꯭ꯃꯥꯔꯣꯝꯗ ꯑꯃꯨꯛ, ꯑꯁ, ꯀꯔꯤꯅꯣ ꯀꯔꯣꯝꯗ ꯆꯠꯀꯗꯧꯔꯤꯅꯣ ꯈꯪꯗ꯭ꯔꯦ ꯁꯥꯔ꯫ ꯑꯁ, ꯑꯗꯣꯝꯗ ꯑꯃꯨꯛ ꯆꯠꯈ꯭ꯔꯗꯤ ꯒꯥꯡꯃꯩ, ꯑꯗꯣꯝ ꯅꯥꯀꯟꯗꯗꯤ ꯆꯠꯂꯔꯣꯏ꯫ ꯑꯁ, ꯀꯔꯤꯅꯣ ꯑꯗꯨꯗꯤ ꯁꯥꯔ, ꯑꯩꯈꯣꯏꯅ ꯍꯧꯖꯤꯛ ꯂꯩꯒꯗꯧꯔꯤꯁꯤ ꯀꯔꯣꯝ ꯅꯥꯀꯟꯗꯅꯣ ꯁꯥꯔ? ꯒꯥꯡꯃꯩ, ꯂꯩꯔꯤꯕ ꯃꯐꯝꯁꯤꯃꯛꯇꯗ ꯑꯩꯈꯣꯏ ꯂꯩꯔꯁꯤ꯫ ꯑꯗꯨꯒ ꯑꯩꯈꯣꯏ ꯃꯁꯤꯗꯒꯤ ꯃꯐꯝ ꯇꯣꯉꯥꯟ ꯇꯣꯉꯥꯟꯕꯁꯤꯡꯗꯣ ꯂꯣꯏꯅ ꯁꯤꯟꯗꯣꯛꯅꯔꯁꯤ꯫ ꯐꯒꯅꯤ ꯁꯥꯔ꯫ ꯑꯗꯨꯗꯤ ꯁꯥꯔ, ꯌꯥꯔꯗꯤ ꯁꯥꯔ, ꯂꯤꯂꯥ ꯄꯥꯔꯇꯤꯁꯦ ꯃꯥ ꯀꯔꯤꯅꯣ ꯁꯣꯝ ꯀꯛꯆꯤꯡ ꯂꯝꯈꯥꯏꯔꯣꯝꯗ ꯊꯝꯈ꯭ꯔꯁꯤ ꯁꯥꯔ꯫ ꯑꯁ, ꯆꯕꯦꯡ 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 ꯄꯨꯡꯉꯥꯡꯗ ꯉꯥꯡꯉꯤ, ꯃꯦꯟ ꯃꯥꯟ ꯇꯥꯗꯦ꯫ ꯀꯔꯤꯅꯣ ꯃꯥ ꯂꯩꯕꯁꯦ ꯀꯣꯛ ꯌꯥꯝꯅ ꯁꯥꯏꯗ꯫ ꯍꯔꯥꯎꯔꯤꯔꯥ ꯅꯨꯡꯉꯥꯏꯔꯤꯔꯥ ꯀꯔꯤꯅꯣ ꯈꯪꯗꯦ꯫ ꯀꯔꯤꯅꯣ ꯁꯥꯔ, ꯇꯥꯅꯤꯡꯗꯕꯅ ꯁꯤꯔꯦ ꯁꯥꯔ꯫ ꯒꯥꯡꯃꯩ, ꯃꯤ ꯃꯁꯥꯒꯤꯅꯤ꯫ ꯃꯤ ꯑꯃꯗ ꯃꯤ ꯑꯃꯅꯅꯦ ꯊꯃꯣꯏ ꯅꯥꯅꯅꯕ ꯇꯧꯕ ꯍꯧꯅꯗꯦ꯫ ꯁꯣꯔꯤ ꯁꯥꯔ, ꯃꯥꯁꯨ ꯃꯥꯒꯤ ꯃꯁꯥꯒꯤ ꯍꯩꯅꯕꯤꯅꯤ꯫ ꯇꯧꯒꯦ ꯌꯥꯎꯅ ꯇꯧꯕ ꯅꯠꯇꯦ꯫ ꯃꯤꯑꯣꯏꯕ ꯑꯃꯒ ꯃꯤꯑꯣꯏꯕ ꯑꯃꯒ ꯃꯤꯑꯣꯏ ꯃꯇꯧ ꯃꯥꯟꯅꯕ ꯍꯥꯏꯕꯁꯦ ꯃꯥꯟꯅꯕꯁꯨ ꯑꯗꯨꯝ ꯂꯩ꯫ ꯑꯗꯨꯕꯨꯅꯦ, ꯃꯗꯨꯅ ꯑꯩꯈꯣꯏꯅ ꯃꯤ ꯑꯃꯒꯤ ꯃꯒꯨꯟ ꯂꯦꯞꯀꯗꯕ ꯅꯠꯇꯦ꯫ ꯁꯣꯔꯤ ꯁꯥꯔ, ꯐꯥꯒꯤ ꯇꯧꯕꯅꯤꯗ ꯁꯥꯔ꯫ ꯑꯗꯨꯕꯨꯗꯤ ꯁꯥꯔ, ꯁꯥꯔ ꯑꯥꯏꯕꯤꯅ ꯀꯔꯤꯅꯣ ꯉꯥꯏꯍꯥꯛꯇ ꯑꯣꯏꯔꯁꯨ ꯅꯣꯛꯍꯟꯖꯔꯤꯕꯅꯤ ꯁꯥꯔ꯫ ꯑꯗ ꯑꯩꯅ ꯈꯟꯕꯗꯤ ꯑꯇꯩꯒꯤ ꯅꯠꯇꯦꯗ ꯁꯥꯔ, ꯑꯇꯥꯕꯅ ꯋꯥꯔꯝꯒꯗ꯭ꯔꯥ ꯍꯥꯏꯅ ꯈꯟꯕꯒꯤ ꯋꯥꯅꯤ꯫ ꯒꯥꯡꯃꯩ, ꯁꯣꯔꯤ ꯁꯥꯔ꯫ ꯑꯗꯨꯗꯤ ꯇꯝꯐꯥ, ꯑꯩꯈꯣꯏ ꯃꯐꯝ ꯑꯁꯤꯗ ꯍꯣꯏꯇꯦ꯫ ꯀꯔꯤꯅꯣ ꯁꯥꯔ? ꯉꯥꯏꯍꯥꯛꯇꯪ ꯀꯔꯤꯅꯣ ꯃꯈꯣꯏ ꯉꯥꯏꯕ ꯑꯣꯏꯅ ꯉꯥꯏꯔꯤꯉꯩꯁꯤꯗ ꯎꯔꯨꯝ ꯁ꯭ꯋꯥꯏꯗ ꯉꯥꯏꯍꯥꯛꯇꯪ ꯐꯝꯃꯒ ꯁꯥꯔ, ꯁꯥꯔꯒ ꯃꯦꯗꯥꯝꯒꯁꯨ ꯀꯔꯤꯅꯣ ꯇꯣꯏꯅ ꯎꯅꯕꯁꯨ ꯅꯠꯇꯦ, ꯅꯍꯥꯟꯋꯥꯏꯗꯤ ꯏꯁꯩꯒ ꯈꯔ ꯁꯛꯇꯅ ꯈꯣꯠꯇꯅ ꯇꯧꯔꯝꯃꯤ꯫ ꯀꯔꯤꯅꯣ ꯏꯔꯥꯡꯁꯤꯅꯔ ꯀꯔꯤꯅꯣ ꯏꯁꯩꯁꯨ ꯑꯃꯠꯇ ꯁꯛꯈꯤꯗꯦ ꯁꯥꯔ꯫ ꯉꯥꯏꯍꯥꯛꯇꯪꯗꯤ ꯀꯔꯤꯅꯣ ꯁ꯭ꯋꯥꯏꯗ ꯔꯣꯃꯥꯟꯁ ꯑꯣꯏ ꯀꯔꯤ ꯑꯣꯏ ꯇꯧꯕꯗꯤ꯫ ꯒꯥꯡꯃꯩ, ꯁꯣꯔꯤ ꯁꯥꯔ, ꯇꯟꯖꯥ ꯆꯥꯔꯤꯉꯩꯁꯤꯗ ꯁꯨꯝ ꯍꯥꯏꯖꯕꯅꯤꯗ꯫ ꯒꯥꯡꯃꯩ, ꯃꯦꯗꯥꯝ, ꯑꯩꯈꯣꯏꯅ ꯂꯥꯛꯏꯁꯦ ꯊꯕꯛ ꯑꯃꯅꯤ, ꯃꯤꯅ ꯂꯥꯟꯅ ꯂꯧꯈꯤꯕ ꯌꯥꯕ ꯅꯠꯇꯦ꯫ ꯈꯪꯖꯩꯗ ꯃꯦꯗꯥꯝ, ꯀꯔꯤꯅꯣ ꯁꯨꯝ ꯉꯥꯏꯍꯥꯛꯇꯪ ꯅꯣꯛꯁꯦꯅ ꯇꯧꯖꯕꯅꯤꯗ ꯃꯦꯗꯥꯝ, ꯋꯥꯔꯧꯕꯤꯕ ꯌꯥꯗꯦꯀꯣ ꯃꯦꯗꯥꯝ꯫ ꯃꯦꯗꯥꯝ, ꯐꯣꯟ ꯂꯥꯛꯄ ꯃꯥꯜꯂꯦ꯫ ꯑꯣ, ꯉꯥꯏꯈꯣ, ꯑꯩ ꯑꯃꯨꯛꯇ ꯍꯪꯒꯦ꯫ ꯍꯜꯂꯣ, ꯍꯜꯂꯣ ꯃꯦꯗꯥꯝ꯫ ꯀꯦꯕꯥ, ꯀꯝꯗꯧꯔꯤ ꯅꯈꯣꯏ? ꯃꯦꯗꯥꯝ, ꯑꯩꯈꯣꯏ ꯇꯨꯡ ꯏꯟꯖꯔꯕꯅꯦ, ꯑꯗꯨꯕꯨ ꯃꯈꯣꯏꯁꯦ ꯆꯤꯡꯒꯣꯟ ꯑꯃꯗ ꯆꯪꯈꯤꯕꯗꯒꯤ ꯑꯩꯈꯣꯏꯗꯤ ꯂꯝꯕꯤꯗꯨ ꯐꯠꯇꯕꯅ ꯃꯔꯝ ꯑꯣꯏꯔꯀꯥꯟꯗ ꯒꯥꯔꯤꯁꯦ ꯊꯧꯕ ꯌꯥꯗ꯭ꯔꯦ꯫ ꯑꯗꯨꯕꯨ ꯑꯩꯈꯣꯏ ꯃꯅꯤꯡ ꯑꯃꯨꯛ ꯍꯟꯗꯣꯛꯑꯒ ꯂꯩꯔꯛ ꯃꯆꯥ ꯑꯃꯈꯛꯇ ꯃꯗꯨꯗꯒꯤ ꯅꯝꯐꯨꯗ ꯐꯥꯎꯔꯒ ꯆꯤꯡꯒꯣꯟ ꯑꯗꯨꯗ ꯑꯃꯨꯛ ꯃꯗꯨꯒꯤ ꯃꯃꯥꯡ ꯆꯠꯈꯠꯂꯒ ꯑꯩꯈꯣꯏ ꯇꯥꯔꯦ꯫ ꯑꯗꯨꯗꯤ ꯅꯈꯣꯏ ꯍꯧꯖꯤꯛ ꯍꯧꯖꯤꯛ? ꯃꯦꯗꯥꯝ, ꯑꯩꯈꯣꯏ ꯍꯧꯖꯤꯛ ꯍꯧꯖꯤꯛꯇꯤ ꯆꯤꯡ ꯑꯗꯨꯒꯤ ꯃꯃꯥꯡꯗ ꯂꯩꯔꯦ꯫ ꯑꯗꯨꯕꯨ ꯑꯗꯨꯕꯨ ꯂꯩꯀꯥꯏ ꯑꯗꯨꯗ ꯂꯩꯕ ꯃꯤꯁꯤꯡꯗ ꯑꯩꯈꯣꯏꯅ ꯍꯪꯕꯗ, ꯃꯐꯝ ꯑꯗꯨꯗ ꯆꯤꯡꯈꯣꯡꯗꯣ ꯂꯥꯟꯊꯣꯛꯈ꯭ꯔꯒꯗꯤ ꯍꯥꯏꯋꯦ ꯁꯣꯏꯗꯅ ꯇꯥꯔꯒꯅꯤ ꯍꯥꯏꯔꯤ꯫ ꯑꯗꯨ ꯑꯣꯏꯔꯗꯤ ꯃꯈꯣꯏ ꯀꯩꯔꯛ ꯀꯛꯆꯤꯡ꯫ ꯃꯥꯅꯤ ꯃꯦꯗꯥꯝ, ꯀꯩꯔꯛ ꯀꯛꯆꯤꯡ ꯑꯗꯣꯝꯗ ꯂꯥꯛꯑꯅꯤ꯫ ꯐꯔꯦ, ꯑꯗꯨꯗꯤ ꯅꯈꯣꯏꯁꯨ ꯃꯐꯝ ꯑꯗꯨ ꯃꯅꯤꯡꯂꯣꯝꯗ ꯑꯗꯨꯝ ꯊꯧꯖꯤꯜꯂꯛꯑꯣ, ꯑꯗꯨꯒ ꯑꯩꯈꯣꯏꯗ ꯄꯥꯎ ꯑꯗꯨ ꯄꯤꯔꯛꯑꯣ꯫ ꯐꯅꯤ ꯃꯦꯗꯥꯝ, ꯑꯩꯈꯣꯏ ꯂꯥꯛꯆꯔꯒꯦ꯫ ꯑꯗꯨꯒ ꯅꯈꯣꯏꯅ ꯐꯥꯔꯦ ꯍꯥꯏꯕ ꯃꯤꯁꯤꯡ ꯑꯗꯨꯗꯤ? ꯃꯦꯗꯥꯝ, ꯃꯈꯣꯏꯗꯤ ꯒꯥꯔꯤ ꯃꯅꯨꯡꯗ ꯑꯗꯨꯝ ꯌꯥꯎꯔꯤ꯫ ꯏꯁꯤꯡ ꯈꯔ ꯄꯤꯊꯛ, ꯕ꯭ꯔꯦꯗ ꯈꯔ ꯄꯤꯖ, ꯍꯧꯖꯤꯛ ꯐꯥꯎꯗꯤ ꯌꯥꯝ ꯅꯤꯡꯊꯤꯅ ꯁꯦꯕꯥ ꯇꯧꯗꯨꯅ ꯊꯝꯃꯤ꯫ ꯑꯣꯐꯤꯁ ꯌꯧꯔꯒꯗꯤ ꯁꯣꯏꯗꯅ ꯃꯈꯣꯏ꯫ ꯅꯠꯇꯦ, ꯅꯠꯇꯦ, ꯅꯈꯣꯏꯅ ꯃꯈꯣꯏ ꯏꯟꯇꯔꯣꯒꯦꯁꯟ ꯇꯧꯕ ꯌꯥꯗꯦꯀꯣ꯫ ꯅꯈꯣꯏꯅ ꯑꯩꯈꯣꯏꯗ ꯁꯤꯟꯅꯒꯗꯕꯅꯤ꯫ ꯐꯅꯤ ꯃꯦꯗꯥꯝ꯫ ꯑꯩ ꯁꯥꯔꯅ ꯄꯥꯎ ꯑꯩꯉꯣꯟꯗ ꯂꯣꯏꯅ ꯄꯤꯖꯔꯦ꯫ ꯐꯔꯦ, ꯐꯔꯦ, ꯑꯗꯨꯗꯤ ꯄꯥꯎ ꯑꯃꯨꯛ ꯐꯥꯎꯅꯔꯁꯤꯀꯣ꯫ ꯐꯅꯤ ꯃꯦꯗꯥꯝ꯫ ꯇꯦ, ꯑꯗꯨꯗꯤ ꯃꯈꯣꯏ ꯀꯛꯆꯤꯡ ꯂꯥꯛꯑꯒꯗꯤ ꯑꯩꯈꯣꯏ ꯀꯛꯆꯤꯡ ꯂꯝꯈꯥꯏꯗ ꯁꯥꯔ ꯑꯩꯕꯤꯈꯣꯏ꯫ ꯑꯗꯨꯗꯤ ꯀꯛꯆꯤꯡꯂꯣꯝꯗ ꯁꯥꯔ ꯑꯩꯕꯤ ꯈꯛꯇꯪ ꯆꯠꯄꯗꯤ ꯅꯨꯡꯉꯥꯏꯗꯧ ꯃꯥꯟꯗꯦ꯫ ꯑꯩꯈꯣꯏ ꯃꯐꯝ ꯑꯗꯨꯗ ꯄꯨꯂꯞ ꯆꯠꯁꯟꯕꯅ ꯐꯒꯗꯧ ꯃꯥꯜꯂꯤ꯫ ꯑꯗꯨꯗꯤ ꯃꯌꯥꯝ ꯁꯤꯗ ꯂꯩꯔꯤꯕꯁꯤꯡ ꯑꯁꯤ ꯑꯩꯈꯣꯏ ꯁꯥꯔ ꯑꯩꯕꯤꯒ ꯂꯣꯏꯅꯅ, ꯑꯗꯨꯒ ꯃꯦꯗꯥꯝ ꯇꯝꯐꯥꯒ ꯑꯩꯈꯣꯏ ꯀꯛꯆꯤꯡꯂꯣꯝꯗ ꯍꯥꯏꯊꯖꯔꯒꯦ꯫ ꯑꯗꯨꯒ ꯃꯐꯝ ꯑꯁꯣꯝꯗ ꯂꯝꯈꯥꯏ ꯑꯁꯤꯗ ꯃꯌꯥꯝ ꯄꯨꯝꯅꯃꯛ ꯆꯦꯛꯁꯤꯟꯅ ꯂꯩꯕꯤꯔꯝꯃꯨ꯫ ꯐꯅꯤ ꯁꯥꯔ꯫ ꯁꯥꯔ ꯑꯩꯕꯤ, ꯁꯥꯔ ꯑꯩꯕꯤ꯫ ꯀꯔꯤꯅꯣ ꯃꯦꯗꯥꯝ? ꯑꯩ ꯑꯗꯥꯏ ꯅꯥꯀꯟꯗ ꯀꯔꯤꯅꯣ ꯈꯪꯃꯩꯅ ꯆꯪꯕ ꯌꯥꯗꯦ ꯑꯗꯨꯗ ꯀꯔꯤꯅꯣ ꯁ꯭ꯋꯥꯏꯗ ꯉꯥꯏꯍꯥꯛ ꯊꯩꯗꯣꯛꯇꯨꯅ ꯂꯩꯖꯔꯨꯔꯦ꯫ ꯁꯥꯔ ꯑꯩꯕꯤ, ꯑꯩꯈꯣꯏ ꯄꯨꯝꯅꯃꯛ ꯀꯛꯆꯤꯡ ꯂꯝꯈꯥꯏ ꯑꯗꯣꯝꯗ ꯆꯠꯂꯁꯤ꯫ ꯑꯗꯨꯒ ꯃꯐꯝ ꯑꯗꯨꯗ ꯑꯩꯈꯣꯏ ꯄꯨꯝꯅꯃꯛ ꯃꯈꯣꯏꯕꯨ ꯉꯥꯏꯃꯤꯟꯅꯔꯨꯔꯁꯤ꯫ ꯑꯁ, ꯀꯔꯤꯅꯣ? ꯐꯔꯦꯗ, ꯑꯩꯈꯣꯏ ꯃꯌꯥꯝ ꯄꯨꯟꯅꯃꯛ ꯑꯣꯛꯃꯤꯟꯅꯔꯗꯤ ꯐꯩ꯫ ꯑꯩ ꯏꯊꯟꯗ ꯀꯔꯤꯅꯣ ꯖꯣꯏꯀꯨꯃꯥꯔꯒ ꯑꯩꯒꯤ ꯂꯩꯔꯤꯕ ꯁꯤꯗꯩꯗ ꯅꯣꯡꯃꯩ ꯄꯨꯕ ꯉꯝꯕꯣꯏ ꯉꯝꯗꯕꯣꯏ ꯇꯧꯔꯤꯕ ꯃꯈꯣꯏ ꯈꯔꯁꯤꯒ ꯂꯩꯔꯨꯅꯤ ꯈꯟꯕꯗ ꯃꯊꯥ ꯁꯥ ꯂꯩꯔꯝꯃꯤꯅꯤ ꯀꯔꯤꯅꯣ? ꯍꯣꯔꯦꯟ ꯃꯈꯣꯏ ꯐꯠ ꯂꯥꯛꯇꯅ ꯅꯥꯟꯊꯣꯛ ꯈꯣꯠꯇꯣꯛꯈ꯭ꯔꯗꯤ ꯀꯔꯤꯅꯣ? ꯑꯉꯥꯡꯁꯤꯡ ꯑꯗꯨꯒ ꯑꯩꯒ ꯊꯦꯡꯅꯕ ꯃꯇꯝꯗ ꯅꯥꯟꯊꯣꯛꯈ꯭ꯔꯗꯤ ꯀꯔꯤꯅꯣ ꯑꯩꯒꯤ ꯃꯤꯡꯆꯠ ꯊꯤꯒꯅꯦꯅ ꯈꯟꯗꯅ ꯂꯩꯖꯔꯝꯃꯤꯅꯤ꯫ ꯐꯔꯦꯗ ꯀꯔꯤꯅꯣ, ꯑꯣꯟꯊꯣꯛꯅ ꯅꯨꯡꯉꯥꯏꯖꯈ꯭ꯔꯦꯗꯀꯣ꯫ ꯁꯥꯔ ꯑꯩꯕꯤ, ꯑꯗꯨꯗꯤ ꯆꯠꯅꯕ ꯇꯧꯁꯤ꯫ ꯇꯦ, ꯑꯗꯨꯗꯤ ꯑꯩꯈꯣꯏ ꯆꯠꯅꯕ ꯇꯧꯁꯤ꯫ ꯍꯣꯏ, ꯇꯝꯐꯥ꯫ ꯒꯥꯡꯃꯩ, ꯒꯥꯔꯤ ꯊꯧꯅꯕ ꯇꯧꯁꯤ꯫ ꯐꯅꯤ ꯁꯥꯔ꯫ ꯑꯗꯨꯗꯤ ꯃꯦꯗꯥꯝ, ꯃꯥꯡꯗ ꯀꯔꯤꯅꯣ ꯑꯩꯈꯣꯏ ꯊꯧꯖꯔꯒꯦ ꯃꯦꯗꯥꯝ꯫ ꯊꯧꯔꯣ ꯒꯥꯡꯃꯩ, ꯑꯩ ꯇꯨꯡꯗ ꯂꯥꯛꯑꯒꯦ꯫ ꯊꯧꯔꯣ꯫ ꯑꯁ, ꯀꯔꯤꯅꯣ ꯁꯥꯔ? ꯁꯥꯔ, ꯀꯔꯤꯅꯣ ꯑꯥꯏꯕꯤꯗꯤ ꯀꯔꯤꯅꯣ ꯇꯨꯡꯗ ꯑꯃꯨꯛ ꯂꯩꯍꯧꯔ ꯃꯥꯜꯂꯤꯅꯦ ꯁꯥꯔ꯫ ꯌꯥꯅꯤ ꯒꯥꯡꯃꯩ, ꯑꯩꯈꯣꯏ ꯍꯥꯟꯅ ꯃꯐꯝ ꯑꯗꯨ ꯆꯠꯁꯤꯟꯁꯤ꯫ ꯐꯅꯤ ꯁꯥꯔ, ꯑꯩꯈꯣꯏ ꯍꯥꯟꯅ ꯃꯐꯝ ꯑꯗꯨꯗ ꯂꯩꯕꯒ ꯅꯨꯄꯤ ꯃꯆꯥꯗꯨꯒ ꯅꯨꯄꯥ ꯃꯆꯥꯗꯨꯒ ꯐꯠ ꯂꯥꯛꯑꯗꯤ ꯁꯥꯔ, ꯑꯩꯈꯣꯏꯅ ꯇꯥꯞ ꯐꯥꯖꯟꯕꯤꯔꯒ ꯃꯃꯥ ꯃꯄꯥꯗꯨ ꯀꯣꯛ ꯁꯤꯟꯅꯔꯗꯤ ꯋꯥꯔꯤꯁꯦ ꯑꯗꯨꯝ ꯂꯣꯏꯔꯕ ꯋꯥꯅꯤꯅꯦ꯫ ꯒꯥꯡꯃꯩ, ꯃꯗꯨ ꯈꯛꯇ ꯅꯠꯇꯦ꯫ ꯀꯔꯤꯅꯣ ꯁꯥꯔ, ꯃꯗꯨ ꯈꯛꯇ ꯅꯠꯇꯦ ꯍꯥꯏꯕꯗꯤ ꯁꯥꯔ? ꯍꯧꯖꯤꯛ ꯍꯧꯖꯤꯛ ꯀꯦꯕ ꯑꯃꯗꯤ ꯀꯥꯎꯕ ꯍꯥꯏꯕ ꯃꯈꯣꯏꯒꯤ ꯕꯣꯗꯤꯒꯥꯔꯗꯇꯨꯅ ꯃꯈꯣꯏꯅ ꯐꯥꯔꯛꯂꯤꯕ ꯃꯤꯑꯣꯏ ꯑꯍꯨꯝ ꯃꯗꯨ ꯃꯤꯅꯤꯁꯇꯔꯗ ꯑꯦꯇꯦꯛ ꯇꯧꯏ ꯍꯥꯏꯕꯅꯤ꯫ ꯑꯗꯨ ꯑꯣꯏꯔꯒꯗꯤ ꯃꯈꯣꯏꯒꯤ ꯂꯩꯍꯧꯔꯤꯕ ꯈꯣꯡꯕꯨꯁꯤꯡ ꯍꯧꯖꯤꯛ ꯇꯨꯃꯤꯟꯅ ꯈꯛ ꯂꯩꯔꯣꯏ꯫ ꯃꯈꯣꯏ ꯁꯣꯏꯗꯅꯃꯛꯀꯤ ꯃꯤꯅꯤꯁꯇꯔꯗ ꯑꯦꯇꯦꯛ ꯇꯧꯕ ꯅꯠꯇ꯭ꯔꯒ ꯃꯤꯅꯤꯁꯇꯔꯒꯤ ꯃꯆꯥ ꯃꯌꯨꯝꯗ ꯍꯜꯂꯛꯇ꯭ꯔꯤ ꯍꯥꯏꯕꯁꯤ ꯃꯈꯣꯏꯁꯨ ꯈꯪꯂꯝꯒꯅꯤ꯫ ꯑꯗꯨꯅ ꯑꯩꯈꯣꯏ ꯈꯔ ꯍꯦꯟꯅ ꯆꯦꯛꯁꯤꯟꯕ ꯃꯊꯧ ꯇꯥꯏ꯫ ꯑꯁ, ꯑꯗꯨꯗꯤ ꯁꯥꯔ, ꯌꯥꯝꯅ ꯂꯨꯕ ꯋꯥꯐꯝꯅꯤꯅꯦ ꯁꯥꯔ꯫ ꯀꯃꯥꯏꯅ? ꯑꯩꯈꯣꯏꯅ ꯐꯅ ꯈꯟꯕ ꯌꯥꯕ ꯅꯠꯇꯦ꯫ ꯃꯤꯅꯤꯁꯇꯔ ꯑꯃꯗ ꯑꯦꯇꯦꯛ ꯇꯧꯕ ꯉꯝꯕ ꯃꯤ ꯍꯥꯏꯕꯁꯦ ꯑꯔꯥꯏꯕ ꯃꯤꯗꯤ ꯑꯣꯏꯔꯣꯏ꯫ ꯆꯦꯛꯁꯤꯟꯁꯤ꯫ ꯈꯔ ꯌꯥꯡꯅ ꯃꯐꯝ ꯑꯗꯨ ꯆꯠꯅꯕ ꯇꯧꯁꯤ꯫ ꯐꯒꯅꯤ ꯁꯥꯔ꯫ ꯑꯁ, ꯁꯥꯔ, ꯀꯔꯤꯒꯨꯝꯕ ꯑꯩꯈꯣꯏꯒꯤ ꯈꯨꯠꯇꯒ ꯀꯔꯤꯅꯣ ꯍꯧꯖꯤꯛꯀꯤ ꯃꯤꯁꯤꯡ ꯑꯗꯨ ꯇꯥꯔꯗꯤ ꯑꯣꯟꯊꯣꯛꯅ ꯅꯨꯡꯉꯥꯏꯖꯈ꯭ꯔꯅꯤꯗ꯫ ꯒꯃꯩ, ꯊꯧꯗꯅꯨꯀꯣ, ꯍꯥꯟꯅ ꯆꯠꯈꯣ꯫ ꯐꯒꯅꯤ ꯁꯥꯔ꯫ ꯀꯔꯤ? ꯅꯈꯣꯏꯅ ꯍꯧꯖꯤꯛ ꯐꯥꯎꯕꯗ ꯑꯩꯈꯣꯏꯒꯤ ꯃꯤ ꯑꯍꯨꯝ ꯐꯥꯈ꯭ꯔ ꯐꯥꯎꯗꯨ ꯅꯈꯣꯏ ꯀꯔꯤ ꯇꯧ ꯂꯩꯔꯤꯒꯦ? ꯍꯩ, ꯃꯐꯝ ꯑꯇꯩꯗ ꯆꯥꯏꯊꯣꯛꯇꯨꯅ ꯂꯩꯕꯁꯤꯡ ꯑꯗꯨ ꯌꯥꯝꯅ ꯌꯥꯡꯅ ꯆꯪꯁꯤꯜꯂꯨ꯫ ꯐꯅꯤ ꯏꯌꯥꯝꯕ꯫ ꯏꯌꯥꯝꯕ, ꯈ꯭ꯋꯥꯏꯗꯒꯤ ꯂꯨꯔꯤꯕꯗꯤ ꯑꯩꯈꯣꯏ ꯃꯐꯝ ꯑꯗꯨꯗ ꯈꯨꯠꯁꯨ ꯈꯨꯠꯂꯥꯏ ꯄꯨꯔꯒ ꯆꯠꯄ ꯃꯇꯝꯗ ꯂꯝꯕꯤ ꯂꯝꯈꯥꯡꯗ ꯄꯨꯂꯤꯁꯅ ꯆꯦꯛ ꯇꯧꯕꯅꯤꯅ, ꯏꯌꯥꯝꯕ, ꯃꯗꯨ ꯈꯨꯗꯣꯡ ꯆꯥꯒꯗꯕ ꯃꯥꯟꯗꯦ꯫ ꯑꯩ, ꯂꯝꯕꯤ ꯂꯝꯈꯥꯡꯗ ꯑꯩꯈꯣꯏꯅ ꯆꯠꯀꯗꯕꯗꯨ ꯄꯨꯂꯤꯁ ꯂꯩꯕ ꯃꯐꯝꯗ ꯆꯠꯀꯗꯕ ꯅꯠꯇꯦꯅꯦ꯫ ꯉꯁꯤ ꯐꯥꯎꯕꯗ ꯑꯩꯈꯣꯏꯅ ꯆꯠꯂꯤꯕ ꯃꯐꯝꯁꯤ ꯄꯨꯂꯤꯁ ꯂꯩꯇꯕ ꯃꯐꯝ ꯌꯦꯡ ꯌꯦꯡ ꯆꯠꯄ ꯅꯠꯇ꯭ꯔꯣ? ꯀꯔꯤꯒꯤ ꯑꯗꯨ ꯌꯥꯝꯅ ꯄꯥꯡꯗ꯭ꯔꯦ? ꯑꯩꯈꯣꯏꯒꯤ ꯃꯤꯑꯣꯏ ꯑꯍꯨꯝ ꯐꯥꯈꯤꯕ AK-47, ꯅꯣꯡꯃꯩ ꯃꯔꯨ, ꯒꯥꯔꯤ ꯑꯃ, ꯃꯐꯝ ꯑꯗꯨꯗ ꯑꯩꯈꯣꯏꯒꯤ ꯊꯋꯥꯏ ꯑꯣꯏꯔꯤꯕ ꯑꯍꯨꯝꯅꯤ꯫ ꯍꯣꯏ, ꯏꯌꯥꯝꯕ꯫ ꯑꯩ, ꯍꯣꯏ, ꯏꯌꯥꯝꯕ ꯅꯠꯇꯦ꯫ ꯑꯩꯈꯣꯏꯒꯤ ꯐꯥꯈ꯭ꯔꯤꯕ ꯃꯤꯁꯤꯡ ꯑꯗꯨ ꯅꯈꯣꯏꯅ ꯃꯨꯟꯅꯕ ꯍꯣꯠꯅꯒꯗꯕꯅꯤ꯫ ꯃꯈꯣꯏ ꯐꯥꯈ꯭ꯔꯦ ꯍꯥꯏꯕ ꯇꯥꯔꯒꯗꯤ ꯊꯥꯡꯒꯩꯁꯦꯡꯅ ꯑꯩꯈꯣꯏ ꯃꯐꯝ ꯂꯣꯏꯅ ꯍꯣꯡꯗꯣꯛꯀꯗꯕꯅꯤ꯫ ꯑꯩꯈꯣꯏꯒꯤ ꯀꯣꯗ ꯅꯦꯝ, ꯑꯩꯈꯣꯏꯒꯤ ꯁꯤꯝ, ꯑꯩꯈꯣꯏꯒꯤ ꯃꯐꯝ ꯀꯌꯥꯗ ꯂꯩꯔꯤꯕ ꯃꯤꯑꯣꯏꯁꯤꯡ ꯑꯗꯨ ꯃꯈꯣꯏꯅ ꯍꯥꯏꯗꯣꯔꯛꯄ ꯌꯥꯏ꯫ ꯍꯥꯏꯗꯣꯔꯛꯂꯕꯗꯤ ꯑꯩꯈꯣꯏꯗꯤ ꯍꯦꯟꯅ ꯈꯨꯗꯣꯡ ꯆꯥꯔꯣꯏꯗꯧꯔꯤꯕꯅꯤ꯫ ꯑꯗꯨ ꯑꯣꯏꯕ ꯇꯥꯔꯕꯗꯤ ꯑꯩꯈꯣꯏꯅ ꯃꯈꯣꯏꯒꯤ ꯈꯣꯝꯒꯠꯂꯤꯕ ꯇꯥꯏ꯫ ꯏꯌꯥꯝꯕ, ꯑꯩꯈꯣꯏꯅ ꯈꯣꯝꯒꯠꯂꯤꯒꯗꯧꯔꯤꯕꯁꯤ꯫ ꯑꯩ, ꯑꯗꯨꯛ ꯌꯥꯝꯅ ꯄꯪꯂꯤꯕ ꯀꯔꯤꯒꯤꯅꯣ? ꯈꯣꯝꯒꯠꯂꯤꯕ ꯉꯝꯂꯣꯏꯗ꯭ꯔꯣ? ꯏꯌꯥꯝꯕ, ꯅꯨꯄꯤ ꯑꯗꯨꯒꯤ ꯈꯣꯡꯒꯨꯜꯗꯨꯗꯤ ꯃꯈꯣꯏ ꯐꯥꯈꯤꯕꯁꯤꯡ ꯑꯗꯨꯅꯁꯨ ꯊꯤꯕꯗ ꯐꯪꯈꯤꯗꯕꯅꯤ꯫ ꯍꯧꯖꯤꯛ ꯑꯃꯨꯛ ꯑꯩꯈꯣꯏꯅ ꯏꯅꯧ ꯅꯧꯅ ꯊꯤꯒꯗꯧꯔꯤꯕꯁꯤ꯫ ꯃꯗꯨꯒꯤꯗꯃꯛꯇ ꯅꯈꯣꯏ ꯋꯥꯒꯅꯨꯅꯦ꯫ ꯆꯠꯈꯤꯕ ꯅꯨꯄꯤ ꯃꯆꯥ ꯑꯗꯨꯗꯤ ꯐꯪꯉꯒ ꯐꯪꯉꯦ, ꯐꯪꯗ꯭ꯔꯒ ꯐꯪꯗ꯭ꯔꯦ꯫ ꯑꯗꯨꯕꯨ ꯅꯨꯄꯤ ꯃꯆꯥ ꯑꯗꯨꯅ ꯆꯠꯀꯗꯧꯔꯤꯕꯗꯨ ꯃꯍꯥꯛ ꯁꯣꯏꯗꯅꯃꯛꯀꯤ ꯊꯧꯕꯥꯜ ꯐꯥꯎꯔ ꯆꯠꯀꯅꯤ꯫ ꯑꯗꯨ ꯑꯣꯏꯕ ꯇꯥꯔꯒꯗꯤ ꯑꯩꯈꯣꯏꯒꯤ ꯃꯤꯁꯤꯡ ꯊꯥꯗꯣꯛꯑꯒ ꯕꯥꯏꯛ ꯊꯧꯔꯒ ꯆꯠꯄ ꯅꯨꯄꯥ ꯑꯃꯗꯤ ꯅꯨꯄꯤꯁꯤꯡ ꯃꯗꯨ ꯃꯇꯨꯡ ꯏꯟꯕ ꯇꯥꯏ꯫ ꯑꯗꯨꯒ ꯈ꯭ꯋꯥꯏꯗꯒꯤ ꯃꯔꯨꯑꯣꯏꯕꯗꯤ ꯑꯩꯈꯣꯏꯒꯤ ꯃꯤꯑꯣꯏ ꯑꯍꯨꯝ ꯐꯥꯗꯨꯅ ꯄꯨꯈ꯭ꯔꯤꯕ ꯃꯤꯑꯣꯏꯁꯤꯡ ꯑꯗꯨ ꯍꯧꯖꯤꯛ ꯍꯧꯖꯤꯛ ꯂꯝꯕꯤꯗ ꯂꯩꯔꯤ꯫ ꯑꯗꯨ ꯑꯣꯏꯕ ꯇꯥꯔꯕꯗꯤ ꯄꯨꯂꯤꯁ ꯊꯦꯡꯅꯔꯣꯏꯗꯕ ꯃꯐꯝ ꯑꯃꯗ ꯅꯈꯣꯏꯅ ꯑꯦꯇꯦꯛ ꯇꯧꯁꯤꯟꯗꯨꯅ ꯑꯩꯈꯣꯏꯒꯤ ꯃꯤꯑꯣꯏꯁꯤꯡ ꯑꯗꯨ ꯀꯟꯅꯅꯕ ꯍꯣꯠꯅꯒꯗꯕ꯫ ꯁꯥꯔ, ꯀꯔꯤꯒꯨꯝꯕ ꯑꯩꯈꯣꯏꯅ ꯀꯟꯕ ꯉꯝꯗ꯭ꯔꯒꯗꯤ ꯃꯐꯝ ꯑꯗꯨꯗꯒꯤ ꯃꯈꯣꯏꯅ, ꯑꯩ, ꯑꯗꯨꯛ ꯌꯥꯝꯅ ꯄꯪꯉꯤꯕ ꯀꯔꯤꯒꯤꯅꯣ? ꯀꯟꯕ ꯉꯝꯗ꯭ꯔꯒꯅ ꯑꯩꯈꯣꯏꯒꯤ ꯃꯤꯁꯤꯡ ꯑꯗꯨ ꯑꯣꯏꯔꯕꯁꯨ ꯍꯥꯠꯀꯗꯕꯅꯤ꯫ ꯅꯣꯡꯃꯩ ꯀꯥꯞꯁꯤꯟꯒꯗꯕꯅꯤ꯫ ꯁꯤꯈ꯭ꯔꯕꯗꯤ ꯃꯆꯤꯟ ꯍꯥꯡꯗꯣꯛꯂꯔꯣꯏꯗꯅ, ꯃꯆꯤꯟꯗꯣ ꯈꯨꯝꯃꯔꯣꯏ꯫ ꯑꯗꯨ ꯑꯣꯏꯔꯕꯗꯤ ꯑꯩꯈꯣꯏꯒꯤ ꯂꯩꯔꯤꯕ ꯃꯐꯝꯁꯤꯡ ꯑꯁꯤ ꯈꯪꯒꯗꯕ ꯅꯠꯇꯦ꯫ ꯃꯈꯣꯏ ꯐꯥꯈꯤꯕ ꯍꯥꯏꯕꯁꯤ ꯑꯩꯈꯣꯏꯒꯤ, ꯅꯈꯣꯏ ꯂꯩꯔꯤꯕ ꯄꯨꯝꯅꯃꯛꯁꯤꯡ ꯑꯁꯤ ꯍꯥꯏꯗꯣꯔꯛꯀꯗꯕꯅꯤ꯫ ꯆꯥꯔꯝ ꯊꯛꯔꯝꯕ ꯄꯨꯜꯂꯝꯕ ꯃꯐꯝꯁꯤꯡ ꯑꯃꯗꯤ ꯑꯩꯈꯣꯏꯅ ꯇꯧꯔꯤꯕ ꯊꯕꯛ ꯊꯧꯔꯝꯁꯤꯡ ꯑꯗꯨ ꯃꯊꯪ ꯃꯊꯪ ꯍꯥꯏꯗꯣꯔꯛꯇꯨꯅ ꯑꯩꯈꯣꯏꯗ ꯈꯨꯗꯣꯡꯊꯤꯕ ꯍꯥꯏꯕꯗꯨ ꯁꯣꯏꯗꯅ ꯇꯥꯒꯗꯧꯔꯤꯕꯅꯤ꯫ ꯏꯌꯥꯝꯕ, ꯑꯩꯈꯣꯏ ꯈꯪꯖꯔꯦ꯫ ꯌꯥꯝꯅ ꯌꯥꯡꯅ ꯇꯧ꯫ ꯑꯗꯨꯒ ꯑꯩ ꯋꯥ ꯍꯥꯏꯒꯦ꯫ ꯍꯥꯏꯕꯤꯌꯨ, ꯏꯌꯥꯝꯕ꯫ ꯌꯥꯝꯅ ꯌꯥꯡꯅ ꯆꯠꯂꯨ꯫ ꯃꯇꯝꯁꯤ ꯂꯩꯇ꯭ꯔꯕꯅꯤ꯫ ꯑꯩꯈꯣꯏꯒꯤ ꯃꯤꯑꯣꯏꯁꯤꯡ ꯑꯗꯨ ꯀꯔꯤꯒꯨꯝꯕ ꯏꯝꯐꯥꯜ ꯃꯌꯣꯟ ꯌꯧꯈꯤꯕ ꯇꯥꯔꯕꯗꯤ ꯁꯣꯏꯗꯅꯃꯛꯀꯤ ꯏꯟꯇꯔꯣꯒꯦꯁꯟ ꯇꯧꯔꯛꯀꯅꯤ꯫ ꯑꯗꯨꯒ ꯀꯦꯁ ꯀꯌꯥ ꯄꯥꯟꯁꯤꯜꯂꯛꯀꯅꯤ꯫ ꯑꯩꯈꯣꯏꯅ ꯇꯧꯈꯤꯗꯕ ꯊꯕꯛ ꯀꯌꯥ ꯃꯔꯨꯝ ꯑꯩꯈꯣꯏꯅ ꯇꯧꯏ ꯍꯥꯏꯗꯨꯅ ꯃꯈꯣꯏꯅ ꯃꯅꯥ ꯂꯧꯅꯕ ꯍꯣꯠꯅꯔꯛꯀꯅꯤ꯫ ꯃꯃꯥꯏ ꯃꯃꯤꯠ ꯈꯨꯝꯖꯤꯜꯂꯒ ꯐꯣꯇꯣ ꯀꯥꯞꯄꯒ ꯀꯦꯁ ꯀꯌꯥ ꯑꯩꯈꯣꯏ ꯌꯥꯎꯗꯕ ꯃꯐꯝꯁꯤꯡ ꯑꯗꯨꯗ ꯆꯦꯟꯅꯈꯤꯕ ꯃꯤꯑꯣꯏꯁꯤꯡ ꯐꯥꯔꯦ ꯍꯥꯏꯗꯨꯅ ꯄꯨꯂꯤꯁꯅ ꯐꯣꯇꯣ ꯀꯥꯞꯄꯒ ꯊꯥꯒꯠꯂꯛꯀꯗꯧꯔꯤꯕꯅꯤ꯫ ꯃꯅꯥ ꯄꯨꯝꯅꯃꯛꯇꯣ ꯑꯩꯈꯣꯏꯒꯤ ꯃꯤꯑꯣꯏꯁꯤꯡ ꯑꯗꯨꯗꯒꯤ ꯁꯨꯞꯇ ꯂꯧꯅꯕ ꯍꯣꯠꯅꯔꯛꯀꯗꯧꯔꯤꯕꯅꯤ꯫ ꯈ꯭ꯋꯥꯏꯗꯒꯤ ꯂꯨꯔꯤꯕꯗꯤ ꯅꯪ ꯅꯁꯥꯁꯨ ꯆꯦꯛꯁꯤꯟꯒꯗꯕꯅꯤ꯫ ꯃꯍꯥꯛꯅ ꯀꯔꯤꯒꯨꯝꯕ ꯍꯥꯏꯗꯣꯔꯛꯂꯕꯗꯤ ꯅꯪ ꯅꯌꯨꯝꯗ ꯂꯩꯕ ꯌꯥꯒꯗ꯭ꯔꯥ? ꯏꯌꯥꯝꯕ, ꯑꯩ ꯋꯥꯈꯜ ꯇꯥꯖꯔꯦ꯫ ꯆꯠꯂꯣ, ꯍꯧꯖꯤꯛꯃꯛ ꯆꯠꯂꯣ꯫ ꯐꯒꯅꯤ, ꯏꯌꯥꯝꯕ꯫ ꯃꯤꯅꯤꯁꯇꯔ ꯁꯥꯟꯇꯤꯄꯨꯔ, ꯅꯪꯅ ꯅꯉꯛ ꯆꯥꯎꯅ ꯊꯦꯛꯄ, ꯅꯪꯕꯨ ꯑꯩꯈꯣꯏꯅ ꯄꯔꯥ ꯇꯝꯕꯤꯕ ꯃꯇꯝ ꯆꯞ ꯆꯥꯔꯦ꯫ ꯑꯩꯈꯣꯏꯅ ꯍꯥꯏꯕꯗ ꯅꯍꯥꯛ ꯏꯜꯂꯝꯕ ꯇꯥꯔꯕꯗꯤ ꯃꯁꯤ ꯄꯨꯝꯅꯃꯛꯁꯤꯡ ꯑꯁꯤ ꯊꯣꯛꯂꯣꯏꯗꯕꯅꯤ꯫ ꯑꯗꯨꯕꯨ ꯐꯥꯒꯤ ꯐꯥꯒꯤꯗꯒꯤ, ꯐꯥꯒꯤ ꯐꯥꯒꯤꯗꯒꯤ ꯅꯪ ꯑꯩꯈꯣꯏꯗ ꯆꯞ ꯆꯥꯅ ꯁꯤꯡꯅꯔꯦ꯫ ꯑꯩꯈꯣꯏꯒꯤ ꯃꯤ ꯑꯍꯨꯝ ꯑꯗꯨ ꯐꯥꯖꯤꯜꯂꯒ ꯅꯪꯅ ꯀꯔꯤ ꯀꯥꯟꯅꯕ ꯐꯪꯒꯗꯧꯔꯤꯕ? ꯌꯦꯡꯕ ꯇꯥꯔꯦꯗꯅ, ꯍꯧꯖꯤꯛꯇꯤ ꯀꯅꯥꯅ ꯉꯝꯃꯤ ꯍꯥꯏꯕꯗꯣ꯫ ꯉꯥꯏꯍꯥꯛꯇ ꯈꯥꯡꯈꯤꯁꯤꯕ꯫ ꯌꯥꯝꯅ ꯁꯥꯕꯅ ꯈꯥꯡꯕ ꯉꯝꯗ꯭ꯔꯦ꯫ ꯀꯔꯤ ꯇꯧꯔꯦ ꯍꯥꯏꯅꯣ? ꯑꯁ, ꯌꯥꯝꯅ ꯁꯥꯔꯦ꯫ ꯑꯁ, ꯁꯤꯒꯤ ꯎꯔꯨꯝꯁꯦ, ꯁꯤꯗ ꯉꯥꯏꯍꯥꯛꯇꯪ ꯂꯩꯈꯤꯁꯤꯁꯦ꯫ ꯑꯩꯈꯣꯏꯅ ꯃꯐꯝꯁꯤꯗ ꯂꯩꯕ ꯍꯥꯏꯕꯁꯤ ꯍꯥꯏꯋꯦꯅꯤ ꯍꯧꯖꯤꯛ ꯇꯥꯁꯤꯜꯂꯛꯏꯁꯦ꯫ ꯍꯥꯏꯋꯦ ꯇꯥꯔꯛꯂꯕꯅꯤꯅ ꯑꯩꯈꯣꯏꯅꯤꯒꯤ ꯈꯣꯡꯒꯠꯂꯤꯕꯗꯗꯤ ꯏꯔꯥꯏ ꯂꯥꯏꯈꯤꯅꯤ꯫ ꯀꯌꯥꯝ ꯀꯨꯏꯅꯤ ꯍꯥꯏꯒꯦ? ꯑꯩꯈꯣꯏꯅ ꯑꯁꯨꯛ ꯌꯥꯝꯅ ꯌꯥꯡꯅ ꯊꯧꯔꯕꯕꯨ ꯀꯅꯥ ꯂꯥꯛꯀꯗꯧꯔꯤꯕꯅꯣ? ꯂꯥꯛꯀꯦ ꯍꯥꯏꯔꯕꯗꯤ ꯉꯁꯥꯏꯅ ꯂꯥꯛꯄ ꯌꯥꯔꯦ꯫ ꯃꯈꯣꯏ ꯂꯝꯕꯤ ꯉꯥꯎꯗꯨꯅ ꯑꯁꯣꯝ ꯃꯌꯥꯡ ꯏꯝꯐꯥꯜ ꯐꯥꯎꯗꯨꯅ ꯆꯠꯂꯝꯕꯁꯨ ꯌꯥꯏ꯫ ꯏꯔꯥꯏ ꯂꯥꯏꯅꯅꯤ ꯅꯪꯅ ꯈꯜꯂꯤꯁꯦ꯫ ꯑꯗꯨꯕꯨ ꯐꯠꯇꯕ ꯃꯤꯒꯤꯗꯤꯅꯦ, ꯃꯈꯣꯏꯒꯤꯗꯤ ꯃꯤꯒꯤ ꯅꯨꯡꯉꯥꯏꯕ ꯃꯇꯝꯗ ꯃꯈꯣꯏꯒꯤ ꯑꯐꯕ ꯃꯇꯝ ꯑꯣꯏꯒꯗꯧꯔꯤꯕꯅꯤ꯫ ꯀꯥꯟꯅꯗꯦ꯫ ꯀꯌꯥꯝ ꯀꯨꯏꯅ ꯂꯩꯒꯦ ꯍꯥꯏꯅꯣ? ꯑꯁ, ꯌꯥꯅꯤꯕ꯫ ꯏꯁꯤꯡ ꯈꯖꯤꯛꯇꯪ ꯊꯛꯈꯤꯒꯦ꯫ ꯊꯛꯑꯣ, ꯊꯛꯑꯣ꯫ ꯑꯁ, ꯁ꯭ꯋꯥꯏꯗ ꯁꯤꯡꯖꯨꯒꯨꯝꯕ ꯆꯥꯐꯝ ꯍꯣꯇꯦꯜ ꯑꯃ ꯂꯩꯔꯗꯤ ꯅꯨꯡꯉꯥꯏꯗꯧꯅꯤ꯫ ꯀꯗꯥꯏꯗꯒꯤꯅꯣꯗ, ꯂꯝꯍꯥꯡꯁꯤꯗꯕꯨ ꯁꯤꯡꯖꯨ ꯀꯅꯥꯅ ꯌꯣꯟꯗꯣꯏꯅꯣ? ꯀꯅꯥꯅ ꯁꯤꯠꯇꯣꯔꯤꯒꯦ? ꯂꯩꯗꯅ, ꯎꯈꯣꯡꯁꯨ ꯑꯣꯏꯕꯅꯤꯅ ꯁ꯭ꯋꯥꯏ ꯃꯐꯝꯁꯤꯗ ꯎꯔꯨꯝꯁꯨ ꯂꯥꯡꯉꯤ꯫ ꯁꯤꯗꯩꯗ ꯋꯥꯏꯇꯤꯡ ꯁꯦꯗ ꯑꯃ ꯁꯥꯕꯤꯕꯁꯨ ꯌꯥꯔꯤ ꯄꯣꯠꯅꯤ꯫ ꯁꯣꯝꯗ ꯂꯝꯕꯤ ꯑꯃ ꯆꯪꯉꯤꯁꯤꯅ, ꯁꯣꯝꯗ ꯂꯝꯕꯤ ꯑꯃ ꯆꯪꯉꯤꯁꯤ ꯀꯩꯔꯛ, ꯑꯗꯨꯅꯗꯤ, ꯑꯗꯨꯗꯤ ꯀꯩꯔꯛꯂꯣꯝꯗꯒꯤꯗꯤ ꯀꯔꯣꯝꯗ ꯇꯥꯅꯤ? ꯀꯩꯔꯛꯇꯒꯤꯗꯤ, ꯌꯦꯁ, ꯃꯊꯪ ꯃꯊꯪ ꯐꯥꯎꯗꯣꯛꯈ꯭ꯔꯗꯤ ꯁꯦꯛꯃꯥꯏ ꯇꯨꯔꯦꯟꯒꯤ ꯃꯊꯛꯇ ꯁꯥꯕ ꯊꯣꯡ ꯑꯃ ꯂꯩ꯫ ꯊꯣꯡꯗꯣ ꯂꯥꯟꯊꯣꯛꯈ꯭ꯔꯒꯗꯤ ꯑꯃꯨꯛ ꯀꯛꯆꯤꯡꯒꯤ ꯀꯣꯂꯦꯖ ꯂꯩꯕꯗꯣ ꯑꯗꯣꯝ ꯅꯥꯀꯟꯗꯗꯤ ꯇꯥꯕ ꯌꯥꯅꯤ꯫ ꯑꯗꯨꯗꯤ ꯑꯗꯣꯝꯗ ꯑꯣꯏꯅ ꯆꯠꯈ꯭ꯔꯁꯤꯔꯥ? ꯀꯛꯆꯤꯡ ꯀꯣꯂꯦꯖꯇꯒꯤꯗꯤ ꯑꯗꯣꯝꯗ ꯀꯔꯣꯝꯗ? ꯑꯗꯨꯗꯒꯤꯗꯤ ꯋꯥꯏꯔꯤ ꯇꯥꯕ꯫ ꯋꯥꯏꯔꯤꯗꯒꯤꯗꯤ ꯀꯛꯆꯤꯡ ꯕꯖꯥꯔꯁꯨ ꯑꯗꯨꯝ ꯇꯥꯔꯦ꯫ ꯑꯗꯨꯒ ꯀꯛꯆꯤꯡ ꯕꯖꯥꯔꯗꯒꯤ ꯀꯛꯆꯤꯡ ꯂꯝꯈꯥꯏ꯫ ꯑꯗꯨꯗꯤ ꯑꯗꯣꯝꯗ ꯍꯥꯏꯋꯦ ꯅꯠꯇꯕꯗꯗꯤ? ꯍꯥꯏꯋꯦ ꯅꯠꯇꯕꯗꯗꯤ ꯀꯛꯆꯤꯡ ꯋꯥꯏꯔꯤ, ꯋꯥꯏꯔꯤꯗꯒꯤꯗꯤ ꯏꯔꯦꯡꯕꯟ, ꯏꯔꯦꯡꯕꯟꯗꯒꯤꯗꯤ ꯁꯣꯔꯥ, ꯁꯣꯔꯥ ꯐꯥꯎꯗꯣꯛꯈꯤꯕꯁꯦ꯫ ꯁꯣꯔꯥꯗꯒꯤꯗꯤ ꯍꯥꯏꯋꯦ꯫ ꯑꯗꯨꯗꯤ ꯍꯥꯏꯋꯦꯗꯤ ꯆꯠꯂꯒꯨꯝꯁꯦ꯫ ꯑꯇꯣꯞꯄ ꯂꯝꯕꯤ꯫ ꯏꯔꯦꯡꯕꯟꯗꯒꯤ ꯑꯃꯨꯛ ꯇꯦꯛꯆꯝ, ꯂꯧꯁꯤꯄꯥꯠ ꯐꯥꯎꯔꯒ ꯆꯠꯄꯤ꯫ ꯑꯗꯨꯗꯤ ꯂꯧꯁꯤꯄꯥꯠ ꯐꯥꯎꯔꯒꯗꯤ ꯑꯃꯨꯛ, ꯂꯧꯁꯤꯄꯥꯠ ꯐꯥꯎꯔꯒꯅ ꯑꯗꯨꯗꯒꯤ ꯇꯦꯛꯆꯝ, ꯇꯦꯛꯆꯝꯗꯒꯤ ꯁꯥꯄꯝ, ꯁꯥꯄꯝꯗꯒꯤ ꯑꯃꯨꯛ ꯄꯄꯥꯂꯣꯝ ꯆꯠꯈꯤꯕꯁꯨ ꯌꯥꯏ꯫ ꯑꯗꯨꯒ ꯄꯄꯥꯜ ꯆꯠꯇ꯭ꯔꯒꯅ ꯇꯦꯛꯆꯝꯗꯒꯤ ꯁꯥꯄꯝ, ꯑꯗꯨꯒ ꯁꯥꯄꯝꯗꯒꯤ ꯑꯃꯨꯛ ꯈꯣꯡꯖꯣꯝ꯫ ꯑꯗꯨ ꯅꯠꯇ꯭ꯔꯒꯅ ꯑꯃꯨꯛ ꯇꯦꯛꯆꯝꯗꯒꯤ ꯁꯥꯄꯝ ꯃꯅꯤꯡ ꯂꯩꯀꯥꯏ, ꯑꯗꯨꯗꯒꯤ ꯑꯃꯨꯛ ꯆꯤꯡꯊꯥꯝ, ꯆꯤꯡꯊꯥꯝꯗꯒꯤ ꯑꯃꯨꯛ ꯁꯃꯔꯥꯝ, ꯅꯠꯇ꯭ꯔꯒꯅ ꯆꯤꯡꯊꯥꯝꯗꯒꯤ ꯑꯃꯨꯛ ꯇꯦꯟꯊꯥ, ꯇꯦꯟꯊꯥꯔꯣꯝꯗꯒꯤ ꯑꯃꯨꯛ ꯈꯥꯡꯉꯕꯣꯛꯂꯣꯝꯗ ꯃꯊꯪ ꯃꯊꯪ ꯆꯠꯈꯤꯕ ꯌꯥꯏ꯫ ꯑꯁ, ꯌꯥꯔꯒꯗꯤ ꯍꯥꯏꯋꯦꯗ ꯆꯠꯂꯒꯨꯝꯁꯦꯕ꯫ ꯀꯩꯒꯤꯅꯣ? ꯍꯥꯏꯋꯦꯗ ꯆꯠꯂꯕꯗꯤ ꯁꯣꯏꯗꯅꯃꯛꯀꯤ ꯄꯨꯂꯤꯁ ꯊꯦꯡꯅꯔꯅꯤ꯫ ꯄꯨꯂꯤꯁ ꯊꯦꯡꯅꯔꯗꯤ ꯑꯩꯈꯣꯏ ꯁꯣꯏꯗꯅ ꯑꯃꯨꯛ ꯐꯥꯖꯤꯜꯂꯒ, ꯀꯔꯤꯅꯣ ꯍꯥꯏꯁꯤꯕꯣ? ꯍꯧꯖꯤꯛ ꯍꯧꯖꯤꯛꯁꯤ ꯌꯨꯝꯗ ꯆꯠꯂꯩꯔꯣꯏ ꯍꯥꯏꯔꯣ? ꯆꯠꯄꯕꯨꯗꯤ ꯆꯠꯀꯗꯕ꯫ ꯈꯨꯡꯒꯪꯁꯤꯡ ꯐꯥꯎꯔꯒ ꯆꯠꯅꯤꯡꯕꯒꯤ ꯋꯥꯅꯤ꯫ ꯑꯗꯨꯒꯤ ꯋꯥꯕꯨꯗꯤ ꯀꯔꯤꯁꯨ ꯀꯥꯏꯗꯦ꯫ ꯍꯥꯏꯋꯦꯗ ꯆꯠꯂꯕꯗꯤ ꯈꯨꯗꯣꯡꯊꯤꯕ ꯊꯣꯛꯄꯁꯨ ꯌꯥꯏ꯫ ꯑꯗꯨꯕꯨ ꯐꯔꯦ, ꯆꯠꯂꯁꯤ꯫ ꯌꯥꯔꯕ꯭ꯔꯥ ꯑꯗꯨꯗꯤ? ꯍꯣꯏ, ꯌꯥꯔꯦ꯫ ꯑꯃꯨꯛ ꯊꯧꯔꯁꯦ꯫ ꯊꯧꯔꯒꯦ꯫ ꯑꯗꯣ ꯑꯃꯔ꯫ ꯀꯔꯤ? ꯑꯩꯅ ꯃꯔꯝ ꯑꯣꯏꯔꯒ ꯌꯥꯝꯅ ꯋꯥꯍꯜꯂꯦ꯫ ꯑꯃꯨꯛ ꯍꯧꯔꯛꯑꯕ꯭ꯔꯣ? ꯌꯥꯔꯦꯁꯦ, ꯀꯩꯁꯨ ꯅꯠꯇꯦꯁꯦ꯫ ꯅꯍꯥꯛ ꯌꯨꯝ ꯌꯧꯕꯗꯅꯦ, ꯅꯪꯒꯤ ꯏꯃꯥ ꯄꯥꯕꯨꯡꯅ ꯅꯉꯣꯟꯗ ꯉꯥꯡꯕꯤꯒꯗꯕꯗꯣ ꯑꯩ ꯑꯣꯏꯅ ꯍꯧꯖꯤꯛꯇꯒꯤ ꯋꯥꯔꯕꯅꯤ꯫ ꯑꯁ, ꯑꯗꯨꯕꯨꯗꯤ ꯉꯥꯡꯒꯦ ꯉꯥꯡꯁꯅꯨꯗ꯫ ꯏꯃꯥꯒ ꯄꯥꯕꯨꯡꯒꯗꯨ ꯑꯩꯅ ꯍꯟꯊꯅ ꯈꯟꯕꯒꯤ ꯋꯥ ꯅꯠꯇꯦ꯫ ꯑꯩꯅ ꯆꯠꯂꯤꯁꯦ ꯃꯤꯁꯟ ꯑꯃꯅꯤ꯫ ꯃꯈꯣꯏꯅ ꯑꯩꯕꯨ ꯉꯥꯡꯂꯕꯁꯨ ꯉꯥꯡꯁꯅꯨ꯫ ꯑꯩ ꯃꯐꯝ ꯑꯗꯨ ꯌꯧꯔꯕ ꯃꯇꯨꯡꯗ ꯑꯩꯅ ꯄꯥꯡꯊꯣꯛꯀꯗꯕ ꯊꯕꯛ ꯃꯌꯥꯝ ꯋꯥꯠꯂꯤ꯫ ꯑꯩ ꯊꯕꯛ, ꯌꯥꯔꯦꯁꯦ, ꯆꯠꯅꯕ ꯇꯧꯔꯁꯤ꯫ ꯌꯥꯔꯦ, ꯑꯩ ꯔꯦꯗꯤ ꯂꯩꯔꯦ, ꯀꯥꯈꯠꯂꯣ꯫ ꯍꯣꯏ, ꯊꯧꯔꯣ ꯌꯥꯔꯦ꯫ ꯀꯅꯥ ꯄꯥꯏ? ꯆꯠꯁꯤ꯫ ꯍꯣꯏ, ꯅꯈꯣꯏ ꯏꯁꯤꯡ ꯃꯥꯏꯁꯤꯡ ꯊꯛꯅꯤꯡꯉꯗꯤ ꯑꯗꯨꯝ ꯍꯥꯏꯔꯛꯎꯀꯣ꯫ ꯑꯗꯨꯒꯅꯦ, ꯊꯥꯗꯣꯛꯄꯤꯌꯨ ꯀꯥꯏꯗꯤ ꯑꯩꯈꯣꯏꯗꯗꯤ ꯁꯨꯡꯍꯥꯏ ꯍꯥꯏꯔꯛꯀꯅꯨ ꯍꯩ꯫ ꯅꯈꯣꯏ ꯌꯧꯒꯗꯕ ꯈꯖꯤꯛꯇ ꯉꯥꯏꯔꯕꯅꯤ꯫ ꯃꯤꯉꯣꯟꯗꯒꯤ ꯁꯦꯜꯒ ꯃꯨꯟꯗꯅ ꯒꯨꯟꯗꯥ ꯇꯧꯗꯨꯅ ꯃꯁꯤꯗꯩꯗ ꯅꯣꯡꯃꯩ ꯀꯥꯞꯁꯟꯗꯅ ꯑꯐꯥꯎ ꯁꯥꯔꯤꯃꯤꯅꯦ ꯅꯣꯏꯁꯦ꯫ ꯑꯦ, ꯀꯦꯕꯥ, ꯀꯩꯅꯣ ꯑꯥ ꯇꯧꯔꯤꯁꯤꯅ? ꯑꯦ, ꯒꯥꯔꯤ ꯑꯦꯛꯁꯤꯗꯦꯟꯒꯨꯝꯕ ꯑꯣꯏꯔ ꯃꯥꯜꯂꯦ꯫ ꯑꯦ, ꯃꯤ ꯑꯅꯤ ꯑꯃꯗꯤ ꯁꯜꯂꯒꯕꯨ ꯇꯥꯕ꯭ꯔꯥ ꯀꯩꯅꯣꯝ ꯇꯧꯔꯦ꯫ ꯑꯁ, ꯀꯅꯥ ꯑꯃꯠꯇ ꯂꯩꯇ꯭ꯔꯖꯥꯠꯂꯣ? ꯑꯁ, ꯇꯧꯔꯤꯕ ꯐꯤꯕꯝꯁꯤꯒ ꯑꯁꯣꯝꯗꯗꯤ DGPꯒꯤ ꯑꯣꯔꯗꯔ ꯃꯇꯨꯡ ꯏꯟꯅ ꯃꯤꯅꯤꯁꯇꯔꯒ ꯄꯥꯎ ꯐꯥꯎꯅꯔꯦ ꯍꯥꯏꯔꯛꯄꯗꯒꯤ ꯃꯦꯗꯥꯝ ꯇꯝꯐꯥ, DSP ꯑꯣꯏꯔ ꯃꯥꯜꯂꯦ꯫ ꯃꯥꯒ ꯄꯥꯎ ꯐꯥꯎꯅꯧ ꯍꯥꯏꯗꯅ ꯅꯝꯕꯔ ꯑꯃ ꯄꯤꯔꯛꯄꯗꯤ ꯄꯥꯎ ꯐꯥꯎꯅꯈ꯭ꯔꯦ꯫ ꯃꯈꯣꯏꯗꯤ ꯀꯛꯆꯤꯡꯗ ꯉꯥꯏ ꯂꯩꯔꯦ ꯍꯥꯏꯅꯤ꯫ ꯀꯔꯤꯒꯤꯅꯣ ꯁꯤꯗ ꯇꯧꯔꯤꯁꯤꯕꯣ? ꯉꯥꯏꯈꯣ, ꯑꯃꯨꯛꯇ ꯈꯥꯡꯈꯣ꯫ ꯌꯦꯡꯒꯦꯁꯦ ꯁꯦ꯫ ꯀꯌꯥꯝ ꯁꯣꯛꯑꯖꯥꯠꯅꯣ? ꯁꯣꯛꯇ ꯁꯣꯛꯑꯒꯅ ꯑꯔꯥꯛꯄ ꯒꯥꯔꯤ ꯑꯃꯗ ꯍꯥꯞꯄꯤꯔꯒ ꯀꯩꯅꯣꯝꯃ ꯇꯧꯁꯤꯜꯂꯣꯁꯦ꯫ ꯑꯁ, ꯐꯔꯛ ꯇꯥꯈ꯭ꯔꯦ꯫ ꯈꯥꯝꯃꯨꯁꯦ, ꯑꯝꯇ ꯈꯥꯝꯃꯨ꯫ ꯂꯥꯎ, ꯂꯥꯎ꯫ ꯍꯣꯏ, ꯍꯣꯏ꯫ ꯑꯩꯈꯣꯏ ꯉꯥꯏꯍꯥꯛꯇꯪ ꯀꯨꯝꯒꯦꯀꯣ꯫ ꯅꯈꯣꯏ ꯑꯗꯨꯝ ꯋꯥꯈꯜ ꯇꯥꯅ ꯂꯩꯌꯨ꯫ ꯑꯦ, ꯁꯤꯗꯤ ꯁꯣꯛꯄ ꯈꯣꯠꯄꯗꯤ ꯎꯗꯦꯅ꯫ ꯇꯥꯔꯤꯕ꯭ꯔꯣ? ꯁꯣꯝ ꯇꯥꯕꯤꯔꯤꯕ꯭ꯔꯣ? ꯆꯪꯁꯤꯜꯂꯣ, ꯆꯪꯁꯤꯜꯂꯣ, ꯆꯪꯁꯤꯜꯂꯣ꯫ ꯑꯩ, ꯅꯈꯨꯠ ꯊꯥꯡꯒꯠꯂꯣ, ꯅꯈꯨꯠ ꯊꯥꯡꯒꯠꯂꯣ꯫ ꯑꯩ, ꯀꯅꯥ? ꯅꯈꯣꯏ ꯀꯅꯥ? ꯑꯩ, ꯅꯈꯨꯠ ꯊꯥꯡꯒꯠꯂꯣ, ꯅꯈꯨꯠ ꯊꯥꯡꯒꯠꯂꯣ ꯍꯥꯏꯕꯅꯤꯅꯦ꯫ ꯀꯔꯤ ꯇꯧꯔꯤꯁꯦ? ꯀꯦꯕꯥ, ꯅꯊ꯭ꯋꯥꯏ ꯃꯥꯡꯅꯤꯡꯗ꯭ꯔꯕꯗꯤ ꯅꯈꯨꯠ ꯑꯗꯣ ꯍꯦꯛ ꯊꯥꯡꯊꯔꯕꯒ ꯃꯐꯝ ꯁꯥꯠꯀꯅꯤ꯫ ꯅꯈꯣꯏ ꯀꯅꯥ ꯀꯅꯥꯅꯣ? ꯅꯈꯣꯏ ꯑꯩꯈꯣꯏꯒꯤ ꯂꯝꯕꯤꯗ ꯑꯌꯦꯠꯄ ꯄꯤꯒꯅꯨ꯫ ꯀꯔꯤ? ꯑꯩꯈꯣꯏꯒꯤ ꯂꯝꯕꯤꯗ ꯑꯌꯦꯠꯄ ꯄꯤꯒꯅꯨ? ꯍꯩ, ꯅꯈꯣꯏꯔꯣ ꯑꯩꯈꯣꯏꯔꯣꯅꯦ ꯌꯦꯠꯂꯤꯁꯤꯕꯣ? ꯍꯥ? ꯅꯈꯣꯏꯔꯣ ꯑꯩꯈꯣꯏꯔꯣ? ꯆꯪꯁꯤꯜꯂꯣ꯫ ꯑꯩꯈꯣꯏꯒꯤ ꯃꯤꯁꯤꯡꯗꯣ ꯂꯧꯊꯣꯔꯛꯑꯣ꯫ ꯅꯈꯣꯏ ꯇꯧꯒꯅꯨ, ꯅꯈꯣꯏ ꯃꯗꯨ ꯇꯧꯒꯅꯨ꯫ ꯑꯩ, ꯁꯤ ꯎꯕ꯭ꯔꯥ? ꯁꯤ ꯎꯕ꯭ꯔꯥ? ꯁꯤꯅ ꯅꯀꯣꯛꯇ, ꯉꯥꯏꯈꯣ, ꯉꯥꯏꯈꯣ꯫ ꯑꯩ, ꯂꯥꯎꯅꯦ, ꯀꯨꯝꯊꯔꯣꯅꯦ꯫ ꯑꯩꯈꯣꯏꯅ ꯅꯣꯏ ꯀꯟꯕꯤꯔꯕꯅꯤ, ꯂꯥꯎꯅꯦ꯫ ꯑꯁ, ꯑꯝꯇ ꯊꯥꯗꯣꯛꯁꯦ꯫ ꯁꯤ ꯈꯨꯠꯁꯤ ꯊꯥꯗꯣꯛ꯫ ꯁꯦ, ꯁꯦ, ꯊꯥꯗꯣꯛꯑꯦ꯫ ꯅꯪ ꯌꯥꯝ ꯐꯥꯎꯈꯤꯗꯦ ꯉꯁꯥꯏ꯫ ꯅꯪ ꯌꯥꯝ ꯐꯥꯎꯗꯦ꯫ ꯀꯔꯥꯏ? ꯄꯤꯔꯛꯑꯣ꯫ ꯉꯁꯥꯏ ꯂꯨꯄꯥ 30,000 ꯂꯧꯈꯤꯗꯦ꯫ ꯑꯣ, ꯑꯩ, ꯅꯈꯨꯠꯀ ꯍꯟꯒꯦ ꯇꯧꯋꯤꯅꯦ꯫ ꯑꯩ, ꯅꯈꯨꯠ ꯍꯟꯕꯗ꯫ ꯌꯥꯝ ꯐꯥꯎꯈꯤꯗꯦ꯫ ꯌꯥꯝ ꯐꯥꯎꯈꯤꯗꯦ꯫ ꯌꯥꯝꯅ ꯐꯥꯎꯈꯤꯗꯦ꯫ ꯉꯥꯏꯈꯣ, ꯉꯥꯏꯈꯣ, ꯑꯃꯨꯛꯇ ꯉꯥꯏꯈꯣ꯫ ꯃꯐꯝ ꯑꯁꯤꯗ ꯃꯗꯨꯒꯤ ꯃꯇꯝ ꯅꯠꯇ꯭ꯔꯦ꯫ ꯑꯩ, ꯅꯈꯣꯏ ꯃꯐꯝ ꯑꯁꯤꯗꯅ ꯍꯥꯠꯇꯣꯛꯑꯒ ꯊꯝꯃꯝꯕ ꯃꯇꯝꯗ ꯅꯈꯣꯏ ꯈꯛꯇꯅꯤ ꯃꯥꯡꯖꯒꯗꯕ꯫ ꯀꯔꯤ ꯇꯧꯅꯤ ꯍꯧꯖꯤꯛ? ꯃꯣꯏꯁꯦ ꯃꯐꯝ ꯑꯁꯤꯗ ꯀꯥꯞꯄ ꯍꯥꯠꯇꯣꯛꯑꯝꯃꯁꯤꯔꯥ? ꯅꯠꯇꯦ, ꯅꯠꯇꯦ꯫ ꯏꯌꯥꯝꯕꯅ ꯍꯥꯏꯔꯛꯄꯒꯤ ꯃꯇꯨꯡ ꯏꯟꯅ ꯃꯈꯣꯏ ꯐꯥꯗꯨꯅ ꯄꯨꯕꯅꯤ꯫ ꯑꯗꯨꯒ ꯃꯆꯥꯅꯨꯄꯤꯗꯨꯗꯒꯤ ꯑꯩꯈꯣꯏꯅ ꯔꯦꯟꯁꯝ ꯇꯥꯟꯕ ꯐꯪꯗ꯭ꯔꯗꯤ ꯃꯈꯣꯏ ꯑꯅꯤꯗꯒꯤ ꯇꯥꯟꯕ ꯇꯥꯕꯅꯤ꯫ ꯑꯗꯨꯁꯨ ꯃꯤꯅꯤꯁꯇꯔꯗ꯫ ꯑꯣꯏ, ꯀꯥꯈꯠꯂꯨꯅꯦ꯫ ꯉꯁꯥꯏ ꯃꯈꯩ ꯅꯈꯣꯏꯅ ꯄꯨꯟꯗꯨꯅ ꯄꯨꯔꯛꯄ ꯊꯧꯔꯤꯗꯨꯅ ꯑꯃꯨꯛ ꯅꯈꯣꯏ ꯑꯅꯤꯃꯨꯛ ꯄꯨꯟꯁꯤꯟꯕꯤꯕ ꯇꯥꯔꯦꯅꯦ꯫ ꯁꯦ, ꯅꯈꯨꯠ ꯇꯤꯡꯊꯣꯛ, ꯅꯈꯨꯠ ꯇꯤꯡꯊꯣꯛ꯫ ꯁꯦ, ꯀꯟꯅ ꯀꯤꯁꯟꯕꯤꯒꯦ꯫ ꯆꯠꯂꯣ, ꯒꯥꯔꯤꯗ ꯀꯥꯈꯠꯂꯣ꯫ ꯀꯥꯈꯠꯂꯨꯅꯦ꯫ ꯅꯈꯣꯏꯅ ꯇꯧꯔꯤꯁꯦ ꯌꯥꯝꯅ ꯐꯠꯇꯦ꯫ ꯑꯗꯨꯒ ꯅꯈꯣꯏ ꯑꯩꯈꯣꯏ ꯀꯅꯥꯅꯣ ꯍꯥꯏꯕ ꯈꯪꯗꯦ꯫ ꯍꯩ, ꯅꯪ ꯀꯔꯤ ꯑꯣꯏꯔꯤꯒꯦꯅꯦ? ꯍꯥ? ꯀꯔꯤ ꯑꯣꯏꯔꯤꯒꯦ? ꯅꯪꯅ ꯑꯣꯏꯅꯤꯡꯕ ꯑꯣꯏꯖꯧ꯫ ꯍꯧꯖꯤꯛꯇꯤ ꯅꯈꯣꯏꯕꯨ ꯈꯨꯠꯂꯥꯏ ꯑꯣꯏꯅ ꯁꯤꯖꯤꯟꯅꯒꯗꯧꯔꯤꯕꯅꯤ꯫ ꯈꯨꯠꯂꯥꯏ ꯑꯣꯏꯅ ꯁꯤꯖꯤꯟꯅꯕꯗ ꯌꯥꯗ꯭ꯔꯒꯅ ꯃꯐꯝ ꯑꯃꯗ ꯅꯈꯣꯏꯅꯤꯕꯨ ꯄꯥꯡ ꯇꯤꯡꯉꯒꯅꯦ, ꯅꯈꯧꯔꯤꯗꯨꯗ ꯊꯥꯡ ꯃꯆꯥꯁꯤꯅ ꯀꯛ ꯀꯛ ꯂꯦꯜꯂꯝꯃꯒ ꯂꯣꯏꯔꯦ꯫ ꯆꯠꯂꯣ꯫ ꯑꯩ, ꯏꯇꯥꯎ, ꯀꯟꯕꯤꯔꯦꯗꯅ, ꯍꯥ? ꯍꯣꯔꯦꯟꯗꯤ, thank you, thank you. ꯌꯥꯝ ꯅꯨꯡꯉꯥꯏꯖꯔꯦ꯫ ꯆꯠꯁꯦ꯫ ꯑꯩꯈꯣꯏ ꯃꯐꯝ ꯑꯁꯤꯗ ꯄꯟꯊꯕꯒꯤ ꯃꯇꯝ ꯅꯠꯇ꯭ꯔꯦ꯫ ꯑꯩꯈꯣꯏ ꯆꯠꯂꯁꯤ꯫ ꯑꯗꯨꯒ ꯑꯩꯅ ꯈꯪꯕ ꯈꯔꯁꯨ ꯂꯩꯔꯦ꯫ ꯀꯔꯤ? ꯅꯪꯅ ꯈꯪꯕ ꯍꯥꯏꯕꯗꯤ? ꯑꯩꯈꯣꯏꯅ ꯈꯣꯡꯒꯨꯜ ꯂꯤꯔꯤꯕ ꯅꯨꯄꯤ ꯑꯗꯨꯒ ꯅꯨꯄꯥ ꯑꯗꯨꯒ ꯃꯈꯣꯏꯒꯤ ꯂꯩꯐꯝ, ꯃꯈꯣꯏ ꯍꯧꯖꯤꯛ ꯀꯛꯆꯤꯡꯂꯣꯝꯗ, ꯑꯗꯨꯒ ꯀꯛꯆꯤꯡꯒꯤ ꯃꯐꯝ ꯇꯣꯉꯥꯟ ꯇꯣꯉꯥꯟꯕꯁꯤꯡꯗ ꯄꯨꯂꯤꯁꯁꯤꯡ ꯂꯣꯏꯅꯃꯛ ꯂꯩꯈ꯭ꯔꯕꯅꯤ꯫ ꯑꯩꯈꯣꯏ ꯃꯥꯏꯀꯩ ꯑꯗꯣꯝꯗꯗꯤ ꯆꯠꯄ ꯌꯥꯗꯦ꯫ ꯑꯩꯈꯣꯏꯅ ꯆꯠꯂꯁꯨ ꯈꯨꯡꯒꯪꯁꯤꯡ ꯐꯥꯎꯔꯒ ꯆꯠꯀꯗꯕꯅꯤ꯫ ꯅꯈꯣꯏꯗꯤ ꯀꯃꯥꯏꯅ ꯈꯪꯉꯤꯕ? ꯃꯈꯣꯏꯅ ꯃꯈꯣꯏꯒꯤ ꯁꯤꯗ ꯂꯩꯔꯤꯕ ꯕꯣꯗꯤꯒꯥꯔꯗꯁꯤꯡ ꯑꯁꯤꯒ ꯋꯥꯔꯤ ꯁꯥꯟꯅꯕꯗ ꯑꯩꯅ ꯇꯥꯈ꯭ꯔꯕꯅꯤ꯫ ꯑꯩꯈꯣꯏ ꯑꯍꯨꯝ ꯅꯠꯇ꯭ꯔꯥ, ꯏꯇꯥꯎ? ꯃꯥꯅꯦ꯫ ꯏꯇꯥꯎꯅ ꯍꯥꯏꯔꯤ ꯆꯨꯝꯃꯤ꯫ ꯑꯩꯈꯣꯏ ꯂꯣꯏꯅ ꯇꯥꯈ꯭ꯔꯕꯅꯦ꯫ ꯆꯠꯂꯣ ꯑꯗꯨꯗꯤ, ꯆꯠꯂꯣ, ꯆꯠꯂꯣ꯫ ꯑꯁꯨꯝꯅ ꯏꯟꯁꯄꯦꯛꯇꯔ ꯇꯌꯥꯏ ꯑꯃꯗꯤ DSP ꯇꯝꯕꯥ ꯃꯈꯣꯏ ꯀꯛꯆꯤꯡ ꯂꯝꯈꯥꯏꯔꯣꯝꯗ ꯉꯥꯏꯗꯨꯅ ꯂꯩꯔꯝꯃꯤ꯫ ꯃꯇꯝ ꯀꯨꯏꯅ ꯃꯐꯝ ꯑꯗꯨꯗ ꯉꯥꯏꯕꯗ ꯂꯤꯟꯊꯣꯏ ꯃꯐꯝ ꯑꯗꯨꯗ ꯂꯥꯛꯈꯤꯗꯦ꯫ ꯃꯁꯤꯒꯤ ꯃꯇꯨꯡꯗꯒꯤ ꯃꯐꯝ ꯑꯗꯨꯗ ꯀꯛꯆꯤꯡꯗꯒꯤꯅ ꯏꯔꯦꯡꯕꯂꯣꯝꯗ ꯐꯥꯎꯕ ꯌꯥꯕ ꯂꯝꯕꯤꯔꯣꯝꯗ ꯑꯃꯨꯛ ꯄꯨꯂꯤꯁꯀꯤ ꯇꯤꯝ ꯑꯗꯨ ꯂꯥꯛꯈꯤꯔꯝꯃꯤ꯫ ꯑꯃꯔꯣꯝꯗꯅ ꯂꯤꯟꯊꯣꯏ ꯑꯃꯗꯤ ꯑꯃꯔ ꯀꯩꯔꯛꯂꯣꯝꯗꯒꯤ ꯀꯛꯆꯤꯡ ꯀꯣꯂꯦꯖ ꯇꯥꯕ ꯂꯝꯕꯤ, ꯍꯥꯏꯕꯗꯤ ꯋꯥꯏꯔꯤꯔꯣꯝꯗ ꯐꯥꯎꯗꯨꯅ ꯃꯈꯣꯏ ꯏꯔꯦꯡꯕ ꯂꯝꯕꯤꯔꯣꯝꯗ ꯑꯃꯨꯛ ꯂꯥꯛꯈꯤ꯫ ꯑꯃꯔꯣꯝꯗ ꯑꯃꯨꯛ ꯁꯛꯈꯪꯗꯕꯁꯤꯡ ꯑꯗꯨꯅ ꯕꯣꯗꯤꯒꯥꯔꯗ ꯑꯅꯤ ꯑꯗꯨ ꯃꯈꯨꯠꯇ ꯊꯧꯔꯤ ꯄꯨꯟꯁꯤꯟꯗꯨꯅ ꯍꯥꯞꯂꯒ ꯃꯈꯣꯏꯅ ꯄꯨꯔꯒ ꯂꯥꯛꯈꯤꯔꯝꯃꯤ꯫ ꯑꯃꯗꯤ ꯃꯈꯣꯏꯅ ꯂꯥꯛꯂꯤꯕ ꯂꯝꯕꯤ ꯑꯗꯨꯁꯨ ꯀꯛꯆꯤꯡꯗꯒꯤ ꯏꯔꯦꯡꯕ ꯂꯝꯕꯤꯔꯣꯝꯗ ꯐꯥꯎꯔꯒ ꯆꯠꯄ ꯂꯝꯕꯤ ꯑꯗꯣꯝꯗ ꯋꯥꯏꯔꯤ ꯐꯥꯎꯔꯒ ꯂꯥꯛꯈꯤꯔꯝꯃꯤ꯫ ꯂꯝꯕꯤꯁꯤꯡ ꯑꯁꯤꯗ ꯅꯛꯁꯤꯟꯅꯅ ꯄꯨꯂꯤꯁ ꯑꯃꯗꯤ ꯂꯤꯟꯊꯣꯏ ꯂꯣꯏꯅꯅ ꯁꯛꯈꯪꯗꯕꯁꯤꯡ ꯑꯗꯨꯒ ꯄꯨꯟꯅ ꯂꯥꯛꯈꯤ꯫ ꯋꯥꯔꯤ ꯑꯁꯤꯒꯤ ꯃꯈꯥ ꯍꯌꯦꯡ ꯇꯥꯕꯤꯔꯁꯤ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯊꯥꯒꯠꯆꯔꯤ ꯍꯥꯟꯅꯅ ꯉꯁꯤꯒꯤ ꯏꯟꯁꯄꯦꯛꯇꯔ ꯇꯌꯥꯏ 1129 ꯁꯨꯕ ꯇꯥꯡꯀꯛ꯫ ꯉꯁꯤ ꯏꯁꯩ ꯅꯣꯡꯃꯥꯏ ꯊꯧꯔꯝ ꯂꯩꯈꯤꯕꯅ ꯃꯔꯝ ꯑꯣꯏꯔꯒ ꯊꯧꯔꯝ ꯑꯁꯤ ꯌꯥꯝꯅ ꯊꯦꯡꯅ ꯍꯥꯏꯕ ꯇꯥꯔꯦ, ꯁꯣꯏꯗꯅꯕ ꯅꯣꯡꯃꯒꯤꯗꯤ ꯊꯝꯖꯈ꯭ꯔꯦ꯫ ꯑꯗꯨꯕꯨ ꯄꯨꯝꯅꯃꯛꯄꯨ ꯊꯥꯒꯠꯆꯔꯤ꯫ ꯑꯊꯦꯡꯕ ꯐꯥꯎꯕꯗ ꯌꯥꯎꯕꯤꯔꯤꯕ ꯃꯤꯑꯣꯏ 700 ꯍꯦꯟꯅ ꯂꯥꯏꯚꯇ ꯂꯩꯕꯤꯔꯤꯕ ꯊꯥꯒꯠꯆꯔꯤ꯫ ꯉꯁꯤꯒꯤꯗꯤ ꯀꯃꯦꯟꯠꯅꯆꯤꯡꯕ ꯑꯇꯩ ꯊꯣꯏꯗꯣꯛꯄ ꯄꯥꯖꯔꯔꯣꯏ꯫ ꯑꯗꯨꯒ ꯊꯥꯒꯠꯆꯔꯤ ꯁꯣꯏꯗꯅꯕꯒꯤ ꯍꯥꯏꯕ ꯇꯥꯔꯦ꯫ ꯑꯗꯨꯒ ꯋꯥꯔꯤꯁꯨ ꯂꯣꯏꯁꯤꯜꯂꯛꯄꯒꯤ ꯃꯇꯝꯁꯨ ꯌꯧꯁꯤꯜꯂꯛꯄ ꯍꯥꯏꯖꯕ ꯇꯥꯔꯦ꯫ ꯑꯗꯨꯅ ꯌꯦꯡꯃꯤꯟꯅꯔꯁꯤ ꯃꯈꯥ ꯍꯌꯦꯡ ꯑꯃꯨꯛ 1130 ꯁꯨꯕ ꯇꯥꯡꯀꯛꯇ ꯍꯌꯦꯡ ꯇꯥꯃꯤꯟꯅꯔꯁꯤ꯫ ꯑꯐꯕ ꯌꯥꯏꯐꯕ ꯑꯣꯏꯃꯤꯟꯅꯔꯁꯤ꯫ ꯄꯨꯝꯅꯃꯛ ꯅꯨꯡꯁꯤꯕꯤꯗꯨꯅ ꯏꯟꯁꯄꯦꯛꯇꯔ ꯇꯌꯥꯏꯕꯨ ꯁꯞꯄꯣꯔꯠ ꯇꯧꯕꯤꯗꯨꯅ ꯑꯍꯤꯡꯗ ꯃꯤ 750 ꯍꯦꯟꯅ ꯂꯥꯏꯚꯇ ꯂꯩꯕꯤꯔꯤꯕꯁꯤꯡ ꯍꯟꯅ ꯍꯟꯅ ꯊꯥꯒꯠꯆꯔꯤ꯫ ꯁꯟꯗꯣꯛꯆꯔꯤꯕ ꯊꯧꯔꯝ 90.0 ꯋꯥꯍꯣꯡ ꯔꯦꯗꯤꯑꯣ, ꯂꯣꯏꯅꯅ ꯗꯥꯏꯃꯟ ꯇꯤꯚꯤ ꯊꯧꯔꯝ ꯑꯁꯤ ꯃꯇꯥꯡ ꯑꯁꯤ ꯂꯣꯏꯁꯤꯟꯖꯕ ꯌꯥꯕꯗ ꯂꯧꯖꯔꯤ꯫ ꯂꯣꯏꯅꯅ ꯗꯥꯏꯃꯟ ꯇꯤꯚꯤ, ꯂꯣꯏꯅꯅ SK TV ꯑꯃꯗꯤ GTPL cable network ꯍꯥꯏꯔꯤꯕ ꯊꯧꯔꯝ ꯑꯁꯤ ꯃꯈꯥ ꯇꯥꯅ ꯑꯗꯨꯃꯛ ꯁꯟꯗꯣꯛꯆꯈꯤꯒꯅꯤ꯫ ꯑꯗꯨꯕꯨ ꯔꯦꯗꯤꯑꯣ ꯆꯦꯅꯦꯜ ꯑꯃꯗꯤ ꯌꯨꯇ꯭ꯌꯨꯕ, ꯂꯣꯏꯅꯅ ꯈꯨꯠꯁꯦꯝ ꯔꯦꯗꯤꯑꯣ ꯉꯥꯏꯍꯥꯛꯇꯪ ꯂꯦꯞꯆꯔꯒ ꯑꯌꯨꯛ ꯄꯨꯡ 8:30ꯗꯒꯤ ꯑꯃꯨꯛ ꯃꯈꯥ ꯇꯥꯕ ꯊꯧꯔꯝ ꯂꯥꯟꯊꯣꯛꯆꯒꯦ꯫ ꯊꯧꯔꯝ ꯑꯁꯤꯗ ꯌꯥꯎꯕꯤꯔꯤꯕ ꯄꯨꯝꯅꯃꯛꯄꯨ ꯍꯟꯅ ꯍꯟꯅ ꯊꯥꯒꯠꯆꯔꯤ꯫ ꯄꯨꯝꯅꯃꯛ ꯅꯣꯡꯉꯥꯟꯒꯗꯧꯔꯦ꯫ ꯄꯨꯝꯅꯃꯛ ꯊꯥꯒꯠꯆꯔꯤ, ꯁꯞꯄꯣꯔꯠ ꯇꯧꯕꯤꯕ ꯄꯨꯝꯅꯃꯛ꯫ ꯄꯨꯝꯅꯃꯛ ꯈꯨꯔꯨꯝꯖꯔꯤ꯫ ꯁꯅꯥ ꯂꯩꯄꯥꯛ ꯏꯔꯝꯗꯝ ꯀꯪꯂꯩꯄꯥꯛꯅ ꯌꯥꯏꯐꯔꯦ, ꯌꯥꯏꯐꯔꯦ, ꯌꯥꯏꯐꯔꯦ꯫